أعوذ بالله من الشيطان الرجيم. بسم الله الرحمن الرحيم. الحمد لله نحمده ونستعينه ونستغفره ونؤمن به ونتوكل عليه ونعوذ بالله من شرور أنفسنا ومن سيئات أعمالنا. من يهده الله فلا مضل له ومن يضلله فلا هادي له. ونشهد أن لا إله إلا هو وحده لا شريك له. ونشهد أن سيدنا ومولانا محمدا عبده ورسوله، صلى الله تعالى عليه وآله وأصحابه وبارك وسلم. أما بعد، فإن أصدق الحديث كتاب الله، وأحسن الهدي هدي محمد صلى الله عليه وسلم، وخير الأمور عوازلها، وشر الأمور محدثاتها، وكل محدثة بدعة، وكل بدعة ضلالة، وكل ضلالة في النار. وبالسند المتصل منا إلى الشيخ الإمام الهمام الحافظ الحجة الأمير المؤمنين في الحديث أبي عبد الله محمد بن إسماعيل بن إبراهيم بن المغيرة بن بردزبة الجعفي اليماني البخاري رحمه الله تعالى. اللهم انفعنا بعلومه وعلومه، آمين يا رب العالمين. باب قول الله: ونضع الموازين القسط ليوم القيامة، وأن أعمال بني آدم وقولهم توزن. وقال مجاهد: القسطاس العدل بالرومية، ويقال القسط مصدر المقسط وهو العادل، وأما القاسط فهو جائر. وبه قال حدثنا أحمد بن إشكاب قال حدثنا محمد بن فضيل عن أمارة بن القعقاع عن أبي زرعة عن أبي هريرة رضي الله تعالى عنه قال: قال النبي صلى الله عليه وسلم: كلمتان حبيبتان إلى الرحمن، خفيفتان على اللسان، ثقيلتان في الميزان، سبحان الله وبحمده، سبحان الله العظيم. الحمد لله. الحمد لله. لله وكفى وسلام على عباده الذين اصطفى، أما بعد. ꯃꯥꯡꯗ ꯐꯝꯕꯤꯔꯤꯕ, ꯏꯀꯥꯏ ꯈꯨꯝꯅꯖꯔꯤꯕ ꯍꯖꯔꯥꯠꯁꯤꯡ, ꯁ꯭ꯇꯦꯖꯗ ꯂꯦꯡꯁꯤꯟꯕꯤꯔꯤꯕ ꯎꯂꯃꯥꯏ ꯀꯦꯔꯥꯝ, ꯑꯁꯥꯇꯤꯖꯥ ꯀꯦꯔꯥꯝ ꯑꯃꯗꯤ ꯏꯀꯥꯏ ꯈꯨꯝꯅꯖꯔꯤꯕ VIP ꯍꯖꯔꯥꯠꯁꯤꯡ, ꯃꯁꯇꯨꯔꯥꯠ ꯏꯃꯥ ꯏꯟꯗꯣꯟꯁꯤꯡ, ꯏꯆꯦ ꯃꯤꯆꯜꯁꯤꯡ, ꯑꯃꯁꯨꯡ ꯃꯔꯨꯑꯣꯏꯅ ꯇꯥꯂꯤꯕꯥꯠ, ꯂꯥꯏꯔꯤꯛ ꯑꯁꯤꯕꯨ ꯁꯣꯜꯂꯤꯕ ꯀꯨꯝꯁꯤꯒꯤ ꯆꯍꯤꯁꯤꯗ ꯗꯧꯔꯦ ꯍꯗꯤꯁꯀꯤ ꯀ꯭ꯂꯥꯁꯇ ꯐꯝꯕꯤꯔꯤꯕ ꯏꯆꯥꯅꯨꯄꯤꯁꯤꯡ, ꯑꯜꯂꯥꯍ ꯔꯕꯨꯜ ꯑꯥꯂꯃꯤꯟꯒꯤ ꯀꯥꯏꯅꯥꯠ ꯑꯁꯤꯗ ꯃꯈꯜ ꯃꯈꯜꯒꯤ ꯈꯨꯠꯁꯦꯝ ꯀꯌꯥ ꯁꯦꯝꯕꯤꯔꯒ ꯃꯍꯥꯛꯀꯤ ꯃꯇꯤꯛ ꯃꯒꯨꯟ ꯊꯥꯒꯠꯅꯕ, ꯃꯍꯥꯛꯀꯤ ꯏꯕꯥꯗꯠ ꯇꯧꯅꯕꯒꯤꯗꯃꯛꯇ ꯄꯤꯕꯤꯔꯛꯈꯤꯕ, ꯇꯥꯛꯄꯤ ꯇꯝꯕꯤꯔꯛꯈꯤꯕ ꯗꯤꯟ ꯑꯗꯨꯒꯤ ꯃꯃꯤꯡ ꯗꯤꯟ ꯏꯁꯂꯥꯝ ꯀꯧꯏ꯫ ꯍꯥꯏꯔꯤꯕ ꯗꯤꯟ ꯏꯁꯂꯥꯝ ꯑꯁꯤꯅ ꯃꯤꯑꯣꯏꯕ ꯁꯃꯥꯖ ꯑꯁꯤꯕꯨ ꯃꯄꯨꯒ ꯃꯔꯤ ꯂꯩꯅꯍꯜꯂꯒ ꯃꯄꯨꯅ ꯌꯥꯕꯤꯕ ꯃꯤꯁꯛ ꯑꯃ ꯑꯣꯏꯍꯟꯕ, ꯍꯤꯡꯂꯤꯉꯩꯗ ꯃꯥꯏ ꯄꯥꯛꯅ ꯏꯖꯠ ꯂꯩꯅ ꯍꯤꯡꯍꯟꯕ, ꯁꯤꯔꯕ ꯃꯇꯨꯡꯒꯤ ꯂꯣꯏꯅꯥꯏꯗ꯭ꯔꯕ ꯄꯨꯟꯁꯤ ꯑꯗꯨꯗ ꯃꯥꯏ ꯄꯥꯛꯍꯟꯕ ꯑꯃꯁꯨꯡ ꯖꯟꯅꯠꯀꯤ ꯅꯨꯡꯉꯥꯏꯔꯕ ꯄꯨꯟꯁꯤ ꯑꯗꯨ ꯐꯪꯍꯟꯕ ꯄꯥꯝꯃꯤ꯫ ꯃꯁꯤꯒꯤꯗꯃꯛꯇ ꯑꯜꯂꯥꯍ ꯃꯄꯨ ꯃꯍꯥꯛꯅ ꯃꯄꯨ ꯃꯍꯥꯛꯀ ꯃꯅꯥꯏ ꯑꯣꯏꯔꯤꯕ ꯏꯟꯁꯥꯟ ꯑꯩꯈꯣꯏꯒ ꯂꯣꯏꯅꯃꯛꯀꯗꯤ ꯄꯥꯎ ꯐꯥꯎꯅꯗꯕ, ꯋꯥꯔꯤ ꯁꯥꯟꯅꯕ ꯌꯥꯗꯕ ꯃꯄꯨ ꯃꯍꯥꯛꯇꯤ ꯑꯆꯧꯕ ꯃꯄꯨꯅꯤ꯫ ꯑꯩꯈꯣꯏꯒꯤ ꯉꯁꯤꯒꯤ ꯇꯥꯏꯕꯪꯒꯤ ꯃꯤꯠ ꯑꯁꯤꯅ ꯃꯄꯨ ꯃꯍꯥꯛꯄꯨ ꯎꯕꯁꯨ ꯉꯝꯗꯦ꯫ ꯉꯁꯤ ꯑꯩꯈꯣꯏꯗ ꯌꯥꯎꯔꯤꯕ ꯍꯥꯔꯠ ꯑꯁꯤꯅ, ꯊꯃꯣꯏ ꯑꯁꯤꯅ ꯃꯄꯨ ꯃꯍꯥꯛꯀꯤ ꯋꯥꯍꯩꯗꯣ ꯗꯥꯏꯔꯦꯛ ꯇꯥꯕ ꯉꯝꯕꯒꯤ ꯄꯥꯡꯒꯜꯁꯨ ꯂꯩꯇꯦ꯫ ꯑꯗꯨꯅ ꯃꯔꯝ ꯑꯣꯏꯔꯒ ꯃꯍꯥꯛꯀꯤ ꯃꯇꯤꯛ ꯃꯒꯨꯟ ꯂꯩꯔꯕ ꯈꯨꯠꯁꯦꯝ ꯑꯃ ꯑꯣꯏꯔꯤꯕ ꯏꯟꯁꯥꯟ ꯑꯩꯈꯣꯏꯒꯤ ꯏꯔꯛꯇꯒꯤ ꯆꯥꯎꯔꯥꯛꯅ ꯃꯍꯥꯛꯀꯤ ꯄꯥꯈꯣꯟꯂꯣꯏ ꯑꯣꯏꯅ, ꯃꯍꯥꯛꯀꯤ ꯄ꯭ꯔꯣꯐꯦꯠ ꯑꯣꯏꯅ ꯅꯕꯤ 1,24,000 ꯈꯟꯒꯠꯄꯤꯈꯤ꯫ ꯍꯥꯏꯔꯤꯕ ꯅꯕꯤꯁꯤꯡ ꯑꯗꯨꯅ ꯃꯁꯥ ꯃꯁꯥꯒꯤ ꯃꯇꯝꯗꯨꯗ ꯑꯜꯂꯥꯍꯒꯤ ꯃꯥꯏꯀꯩꯗꯒꯤ ꯃꯈꯣꯏꯗ ꯁꯤꯟꯅꯔꯛꯈꯤꯕ ꯑꯜꯂꯥꯍꯒꯤ ꯄꯥꯎꯇꯥꯛꯁꯤꯡ ꯑꯗꯨ, ꯑꯜꯂꯥꯍꯅ ꯄꯥꯝꯕ ꯊꯕꯛꯁꯤꯡ ꯃꯗꯨ ꯇꯧꯍꯟꯅꯕ, ꯑꯜꯂꯥꯍꯅ ꯄꯥꯝꯗꯕꯁꯤꯡ ꯃꯗꯨꯕꯨ ꯊꯤꯡꯅꯕ ꯃꯁꯤꯒꯤ ꯊꯧꯗꯥꯡ ꯑꯁꯤ ꯂꯧꯕꯤꯔꯝꯃꯤ꯫ ꯃꯇꯧ ꯑꯁꯨꯝꯅ ꯅꯕꯤ ꯄꯨꯝꯅꯃꯛꯀꯤ ꯑꯔꯣꯏꯕ ꯑꯣꯏꯅ ꯍꯖꯔꯠ ꯃꯨꯍꯝꯃꯗ ꯁꯜꯂꯜꯂꯥꯍꯨ ꯑꯂꯩꯍꯤ ꯋꯁꯜꯂꯝ ꯇꯥꯏꯕꯪ ꯑꯁꯤꯗ ꯂꯦꯡꯕꯤꯔꯛꯂꯝꯂꯦ꯫ ꯉꯁꯤꯗꯒꯤ ꯆꯍꯤ 1450ꯃꯨꯛꯀꯤ ꯃꯃꯥꯡꯗ ꯄ꯭ꯔꯣꯐꯦꯠ ꯃꯨꯍꯝꯃꯗ ꯈ꯭ꯋꯥꯏꯗꯒꯤ ꯍꯦꯟꯅ ꯃꯇꯤꯛ ꯃꯒꯨꯟ ꯆꯥꯎꯕ ꯔꯁꯨꯜꯅꯤ, ꯅꯕꯤꯅꯤ꯫ ꯏꯟꯁꯥꯟ ꯄꯨꯝꯅꯃꯛꯀꯤ ꯃꯅꯨꯡꯗ ꯈ꯭ꯋꯥꯏꯗꯒꯤ ꯍꯦꯟꯅ ꯊꯥꯛ ꯋꯥꯡꯕ ꯏꯟꯁꯥꯟ ꯑꯃꯅꯤ꯫ ꯃꯍꯥꯛꯉꯣꯟꯗ ꯑꯜꯂꯥꯍꯅ ꯄꯤꯈꯤꯕ ꯃꯇꯤꯛ ꯃꯒꯨꯟ, ꯃꯁꯛ ꯃꯇꯧ ꯐꯖꯕꯗ ꯑꯣꯏꯔꯣ, ꯇꯞꯄ ꯏꯪꯕꯗ ꯑꯣꯏꯔꯣ, ꯃꯄꯨ ꯅꯤꯡꯕꯗ ꯑꯣꯏꯔꯣ, ꯃꯤꯅꯨꯡꯁꯤ ꯈꯪꯕꯗ, ꯍꯤꯔꯝ ꯈꯨꯗꯤꯡꯃꯛꯇ ꯃꯍꯥꯛ ꯑꯈꯟꯅꯕꯅꯤ, ꯑꯊꯣꯏꯕꯅꯤ꯫ ꯃꯍꯥꯛꯀꯤ ꯇꯥꯏꯇꯜꯗꯤ ꯔꯍꯃꯇꯨꯜ ꯂꯤꯜ ꯑꯥꯂꯃꯤꯟ꯫ ꯋꯥꯔꯜꯁꯤꯗ ꯂꯩꯔꯤꯕ ꯏꯟꯁꯥꯟꯇ ꯅꯠꯇꯅ ꯃꯈꯜ ꯈꯨꯗꯤꯡꯃꯛꯀꯤ ꯑꯜꯂꯥꯍꯒꯤ ꯈꯨꯠꯁꯦꯝ ꯃꯌꯥꯝꯁꯦ, ꯁꯥ, ꯁꯟ, ꯍꯨꯏ, ꯍꯧꯗꯣꯡ, ꯂꯣꯏꯅꯃꯛꯀꯤꯁꯨ ꯃꯍꯥꯛꯀꯤ ꯔꯍꯃꯠꯅꯦ꯫ ꯃꯤꯅꯨꯡꯁꯤ ꯆꯦꯟꯕ ꯅꯕꯤ ꯑꯃꯅ ꯃꯍꯥꯛꯄꯨ ꯊꯥꯕꯤꯔꯛꯈꯤꯕꯅꯦ꯫ ꯑꯗꯣ ꯃꯍꯥꯛꯁꯨ ꯂꯥꯛꯄꯤꯔꯝꯂꯒ ꯃꯁꯥꯅ ꯄ꯭ꯔꯣꯐꯦꯠ ꯑꯣꯏꯕ ꯃꯇꯨꯡꯗꯒꯤ ꯇꯥꯏꯕꯪꯁꯤ ꯊꯥꯗꯣꯛꯂꯝꯂꯒ ꯍꯟꯈꯤꯕ ꯑꯗꯨ ꯐꯥꯎꯕꯗ ꯆꯥꯎꯔꯥꯛꯅ ꯆꯍꯤ 23ꯅꯤ꯫ ꯄ꯭ꯔꯣꯐꯦꯠ ꯑꯣꯏꯗ꯭ꯔꯤꯉꯩꯗ ꯃꯁꯥꯒꯤ ꯆꯍꯤ 40 ꯑꯃ, ꯑꯁꯨꯝꯅ ꯆꯍꯤ 63 ꯇꯥꯏꯕꯪꯁꯤꯗ ꯂꯩꯕꯤꯔꯝꯂꯒ ꯃꯄꯨꯅ ꯁꯤꯟꯅꯕꯤꯔꯛꯄ ꯊꯕꯛ ꯊꯧꯔꯝ ꯈꯨꯗꯤꯡꯃꯛ ꯑꯃꯠꯇ ꯋꯥꯠꯇꯅ ꯃꯤꯑꯣꯏꯕ ꯖꯥꯇꯤꯁꯤꯗ ꯇꯥꯛꯄꯤꯔꯝꯃꯦ, ꯇꯝꯕꯤꯔꯝꯃꯦ꯫ ꯍꯖꯔꯠ ꯃꯨꯍꯝꯃꯗ ꯃꯍꯥꯛꯀꯤ ꯑꯍꯥꯟꯕ ꯁꯥꯒꯤꯔꯠ, ꯃꯍꯥꯛꯀꯤ ꯁꯕꯛ ꯃꯆꯥꯁꯤꯡꯗꯤ ꯀꯅꯥꯅꯣ? ꯍꯖꯔꯠ ꯁꯍꯥꯕꯥꯁꯤꯡꯅꯤ꯫ ꯁꯍꯥꯕꯥꯁꯤꯡꯗꯨꯕꯨꯁꯨ ꯑꯜꯂꯥꯍꯅ ꯈꯟꯒꯠ ꯈꯥꯏꯒꯠꯄꯤꯔꯒ ꯍꯖꯔꯠ ꯃꯨꯍꯝꯃꯗꯅ ꯍꯥꯏꯕ ꯈꯨꯗꯤꯡꯃꯛ 100ꯗ 100 ꯏꯟꯕ ꯉꯝꯕ, ꯍꯖꯔꯠ ꯃꯨꯍꯝꯃꯗꯀꯤꯗꯃꯛꯇ ꯊꯋꯥꯏ ꯀꯠꯊꯣꯛꯄ ꯉꯝꯕ ꯑꯗꯨꯒꯨꯝꯕ ꯃꯤꯑꯣꯏꯁꯤꯡ ꯑꯣꯏꯍꯟꯈꯤ, ꯅꯨꯄꯥꯁꯤꯡꯁꯨ ꯅꯨꯄꯤꯁꯤꯡꯁꯨ꯫ ꯑꯗꯨꯒꯨꯝꯕ ꯈꯝꯈꯠ ꯍꯥꯏꯒꯠꯂꯕ ꯎꯝꯃꯠ ꯑꯁꯤꯒꯤ ꯃꯇꯤꯛ ꯃꯒꯨꯟ ꯂꯩꯔꯕ ꯍꯖꯔꯥꯠ ꯁꯍꯥꯕ ꯅꯨꯄꯥ ꯅꯨꯄꯤꯁꯤꯡ ꯑꯗꯨꯅ ꯍꯖꯔꯠ ꯃꯨꯍꯝꯃꯗꯇꯒꯤ ꯇꯥꯍꯧꯕ ꯋꯥꯐꯝꯁꯤꯡ ꯂꯣꯏꯅꯃꯛ ꯆꯦꯛꯁꯤꯟꯅ ꯊꯝꯍꯧꯔꯒ, ꯑꯏꯕ ꯑꯣꯏꯅ, ꯂꯥꯏꯔꯤꯛ ꯑꯣꯏꯅ ꯇꯨꯡꯗ ꯄꯨꯊꯣꯔꯛꯂꯒ ꯑꯩꯈꯣꯏꯒꯤ ꯃꯥꯡꯗ ꯌꯧꯍꯟꯕꯤꯔꯛꯈꯤꯕ ꯂꯥꯏꯔꯤꯛ ꯃꯌꯥꯝ, ꯍꯗꯤꯁꯀꯤ ꯂꯥꯏꯔꯤꯛ ꯃꯌꯥꯝ ꯑꯗꯨꯒꯤ ꯃꯅꯨꯡꯗꯒꯤ ꯈ꯭ꯋꯥꯏꯗꯒꯤ ꯍꯦꯟꯅ ꯑꯆꯧꯕ, ꯈ꯭ꯋꯥꯏꯗꯒꯤ ꯍꯦꯟꯅ ꯃꯇꯤꯛ ꯃꯒꯨꯟ ꯆꯥꯎꯕ ꯂꯥꯏꯔꯤꯛꯁꯦ ꯑꯩꯈꯣꯏꯒꯤ ꯃꯥꯡꯗ ꯍꯧꯖꯤꯛ ꯂꯩꯔꯤꯕ ꯁꯍꯤ ꯕꯨꯈꯥꯔꯤ ꯁꯔꯤꯐ ꯍꯥꯏꯕ ꯂꯥꯏꯔꯤꯛꯁꯤꯅꯤ꯫ ꯃꯁꯤ ꯑꯜꯂꯥꯍꯒꯤ ꯀꯨꯔꯥꯟꯒꯤ ꯃꯊꯪꯗ ꯈ꯭ꯋꯥꯏꯗꯒꯤ ꯍꯦꯟꯅ ꯃꯇꯤꯛ ꯃꯒꯨꯟ ꯆꯥꯎꯕ ꯂꯥꯏꯔꯤꯛꯁꯦ ꯃꯁꯤꯒꯤ ꯂꯥꯏꯔꯤꯛꯁꯤꯅꯤ꯫ ꯃꯁꯤꯗ ꯍꯗꯤꯁ 7563꯫ ꯃꯁꯤꯒꯤ ꯑꯏꯕ ꯍꯖꯔꯠ ꯏꯃꯥꯝ ꯕꯨꯈꯥꯔꯤ ꯔꯍꯃꯇꯨꯜꯂꯥꯍꯤ ꯑꯂꯩꯍꯤꯅ ꯅꯀꯜ ꯇꯧꯕꯤꯔꯝꯃꯦ꯫ ꯏꯃꯥꯝ ꯕꯨꯈꯥꯔꯤ ꯔꯍꯃꯇꯨꯜꯂꯥꯍꯤ ꯑꯂꯩꯍꯤ ꯍꯗꯤꯁꯀꯤ ꯏꯃꯥꯝꯁꯤꯡ ꯃꯅꯨꯡꯗꯤ ꯈ꯭ꯋꯥꯏꯗꯒꯤ ꯍꯦꯟꯅ ꯃꯇꯤꯛ ꯃꯒꯨꯟ ꯂꯩꯕ ꯏꯃꯥꯝ ꯑꯜ ꯃꯨꯍꯗꯤꯁꯤꯟ ꯍꯥꯏ꯫ ꯑꯇꯣꯞ ꯑꯇꯣꯞꯄ ꯃꯨꯍꯗꯤꯁ, ꯁꯦꯈꯨꯜ ꯍꯗꯤꯁ ꯄꯨꯝꯅꯃꯛꯀꯤꯁꯨ ꯃꯥꯗꯤ ꯏꯃꯥꯝꯅꯦ꯫ ꯔꯁꯨꯜ ꯏꯕꯨꯡꯉꯣ ꯁꯜꯂꯜꯂꯥꯍꯨ ꯑꯂꯩꯍꯤ ꯋꯁꯜꯂꯝ, ꯅꯕꯤ ꯔꯁꯨꯜ ꯄꯨꯝꯅꯃꯛꯀꯤ ꯏꯃꯥꯝ ꯑꯣꯏꯈꯤꯕ ꯑꯗꯨꯒꯨꯝꯅ ꯍꯗꯤꯁꯀꯤ ꯎꯁꯇꯥꯗꯁꯤꯡ, ꯍꯗꯤꯁꯀꯤ ꯑꯣꯖꯥꯁꯤꯡ ꯄꯨꯝꯅꯃꯛꯀꯤ ꯎꯁꯇꯥꯗꯁꯦ ꯀꯅꯥ? ꯏꯃꯥꯝ ꯕꯨꯈꯥꯔꯤ ꯔꯍꯃꯇꯨꯜꯂꯥꯍꯤ ꯑꯂꯩꯍꯤ꯫ ꯇꯣ ꯃꯍꯥꯛꯅ ꯍꯗꯤꯁ 7,00,000 ꯍꯦꯟꯅ ꯆꯤꯟꯐꯥ ꯄꯨꯔꯝꯃꯤ꯫ ꯑꯗꯨꯒꯤ ꯃꯅꯨꯡꯗꯒꯤ ꯃꯥꯡꯗ ꯂꯩꯔꯤꯕ ꯂꯥꯏꯔꯤꯛ ꯑꯁꯤꯗ ꯃꯍꯥꯛꯅ ꯑꯃꯨꯛ ꯍꯦꯟꯅ ꯈ꯭ꯋꯥꯏꯗꯒꯤ ꯍꯦꯟꯅ ꯀꯥꯟꯅꯕ, ꯈ꯭ꯋꯥꯏꯗꯒꯤ ꯍꯦꯟꯅ ꯆꯨꯝꯕ ꯑꯗꯨꯒꯨꯝꯕ ꯍꯗꯤꯁ ꯈꯔꯁꯤ ꯈꯛ ꯈꯟꯒꯠꯂꯒ ꯍꯗꯤꯁ 7563ꯁꯦ ꯏꯕꯤꯔꯝꯕꯅꯤ꯫ ꯑꯃꯁꯨꯡ ꯃꯁꯤꯒꯤ ꯂꯥꯏꯔꯤꯛ ꯑꯁꯤꯒꯤ ꯑꯍꯧꯕꯗ "ꯏꯟꯅꯃꯜ ꯑꯑꯃꯥꯂꯨ ꯕꯤꯟꯅꯤꯌꯥꯠ" ꯍꯥꯏꯕ ꯍꯗꯤꯁ, ꯍꯥꯏꯕꯗꯤ ꯑꯃꯜ ꯈꯨꯗꯤꯡꯃꯛ, ꯑꯩꯈꯣꯏꯅ ꯇꯧꯔꯤꯕ ꯊꯕꯛ ꯊꯧꯔꯝ ꯄꯨꯝꯅꯃꯛꯁꯤꯒꯤ ꯌꯨꯝꯐꯝ ꯑꯜꯂꯥꯍ ꯃꯄꯨ ꯃꯥꯅ ꯌꯥꯕꯤꯅꯕꯒꯤꯗꯃꯛꯇ ꯅꯤꯌꯠ ꯁꯦꯡꯕ ꯑꯁꯤꯅꯤ꯫ ꯅꯤꯌꯠ ꯁꯦꯡꯂꯒꯗꯤ ꯊꯕꯛꯇꯨ ꯈꯖꯤꯛꯇ ꯇꯧꯕ ꯇꯥꯔꯒꯁꯨ ꯃꯗꯨꯒꯤ ꯃꯍꯩ ꯁꯋꯥꯕ ꯁꯣꯏꯗꯅ ꯐꯪꯒꯅꯤ꯫ ꯑꯗꯨꯒ ꯀꯔꯤꯒꯨꯝꯕꯁꯤꯡ ꯑꯆꯧꯕ ꯊꯕꯛ ꯑꯃ ꯑꯩꯈꯣꯏꯅ ꯇꯧꯔꯒꯁꯨ ꯅꯤꯌꯠ ꯁꯦꯡꯗꯕ ꯇꯥꯔꯒꯗꯤ ꯑꯜꯂꯥꯍ ꯃꯄꯨ ꯃꯍꯥꯛ ꯑꯃ ꯐꯥꯎꯕ ꯂꯧꯕꯤꯔꯣꯏ, ꯃꯗꯨꯒꯤ ꯃꯍꯨꯠꯇ ꯅꯦꯀꯤ ꯁꯋꯥꯕ ꯑꯝꯇ ꯐꯪꯉꯣꯏ ꯍꯥꯏꯕꯁꯦ ꯃꯁꯤ ꯈꯪꯍꯟꯅꯕꯒꯤꯗꯃꯛꯇ ꯃꯁꯤꯒꯤ ꯂꯥꯏꯔꯤꯛ ꯑꯁꯤꯒꯤ ꯑꯍꯧꯕꯗ ꯌꯥꯝꯅ ꯃꯔꯨ ꯑꯣꯏꯕ ꯋꯥꯐꯝꯁꯤ ꯃꯁꯤ ꯈꯪꯍꯟꯕꯤꯈ꯭ꯔꯦ꯫ "ꯏꯟꯅꯃꯜ ꯑ'ꯃꯥꯂꯨ ꯕꯤꯟꯅꯤꯌꯥꯠ"꯫ ꯑꯃꯜ ꯈꯨꯗꯤꯡꯃꯛ, ꯆꯤꯟꯅ ꯇꯧꯕ ꯑꯃꯜ, ꯑꯜꯂꯥꯍꯒꯤ ꯃꯇꯤꯛ ꯃꯒꯨꯟ ꯊꯥꯒꯠꯄ, ꯀꯨꯔꯥꯟ ꯁꯣꯟꯕ, ꯋꯥꯍꯩ ꯅꯁꯤꯍꯠ ꯇꯧꯕ, ꯂꯥꯏꯔꯤꯛ ꯄꯥꯕ, ꯂꯣꯏꯅꯃꯛ ꯖꯤꯀꯔ ꯇꯧꯕ, ꯆꯤꯟꯅ ꯇꯧꯕ ꯏꯕꯥꯗꯠ ꯑꯣꯏꯔꯁꯨ, ꯈꯨꯠꯅ ꯈꯣꯡꯅ ꯇꯧꯕ ꯏꯕꯥꯗꯠ ꯑꯣꯏꯔꯕꯁꯨ, ꯂꯨꯄꯥ ꯄꯩꯁꯥ, ꯃꯥꯜ ꯗꯧꯂꯠ, ꯑꯜꯂꯥꯍꯒꯤ ꯂꯝꯕꯤꯗ ꯄꯤꯊꯣꯛꯑꯒ ꯈꯔꯆ ꯇꯧꯕ ꯏꯕꯥꯗꯠ ꯇꯧꯕ ꯇꯥꯔꯁꯨ, ꯃꯈꯜ ꯈꯨꯗꯤꯡꯃꯛꯁꯤꯗ ꯊꯃꯣꯏ ꯁꯦꯡꯕ, ꯅꯤꯌꯠ ꯁꯦꯡꯕ ꯗꯔꯀꯥꯔ ꯑꯣꯏ ꯍꯥꯏꯕꯁꯦ ꯈꯪꯍꯟꯕꯤꯈ꯭ꯔꯦ꯫ ꯑꯗꯨꯒ ꯍꯧꯖꯤꯛ ꯁꯣꯟꯈ꯭ꯔꯤꯕ ꯑꯔꯣꯏꯕ ꯍꯗꯤꯁ ꯑꯁꯤ, ꯃꯁꯤꯗꯅ ꯑꯃꯨꯛ ꯑꯃꯜ ꯈꯨꯗꯤꯡꯃꯛꯁꯦ ꯍꯌꯦꯡ ꯑꯜꯂꯥꯍꯒꯤ ꯃꯅꯥꯛꯇ ꯃꯤꯑꯣꯏꯕꯁꯤꯡꯁꯦ ꯑꯃꯨꯛ ꯍꯟꯅ ꯍꯤꯡꯒꯠꯍꯜꯂꯒꯅꯤ꯫ ꯗꯨꯅꯤꯌꯥꯁꯤꯒꯤ ꯑꯔꯣꯏꯕ ꯅꯨꯃꯤꯠ, ꯍꯥꯏꯗꯤ ꯀꯌꯥꯃꯠ ꯂꯥꯛꯈ꯭ꯔꯕ ꯃꯇꯨꯡꯗ, ꯀꯌꯥꯃꯠ ꯂꯥꯛꯀꯅꯤ ꯍꯥꯏꯕꯁꯦ ꯑꯁꯤꯡꯕ ꯃꯤ ꯈꯨꯗꯤꯡꯃꯛꯅ ꯊꯥꯖꯩ꯫ ꯑꯄꯪꯕꯁꯤꯡꯅ ꯊꯥꯖꯗꯕꯁꯨ ꯌꯥꯎꯔꯤ꯫ ꯑꯁꯤꯡꯕ ꯃꯤ, ꯑꯦꯅꯤ ꯙꯔꯃꯗ ꯆꯠꯅꯤꯡꯕ ꯆꯠꯄ ꯑꯣꯏꯁꯅꯨ, ꯍꯟꯗꯛ ꯄꯔꯂꯣꯏꯒꯤ ꯅꯨꯃꯤꯠ ꯑꯃ ꯂꯥꯛꯀꯅꯤ, ꯗꯨꯅꯤꯌꯥꯁꯤ ꯂꯣꯏꯁꯤꯟꯕ ꯅꯨꯃꯤꯠ ꯑꯃ ꯂꯥꯛꯀꯅꯤ ꯍꯥꯏꯕꯁꯦ ꯑꯁꯤꯡꯕ ꯃꯤ ꯈꯨꯗꯤꯡꯃꯛꯅ ꯊꯥꯖꯩ꯫ ꯃꯔꯝꯗꯤ ꯍꯧꯖꯤꯛ ꯍꯧꯖꯤꯛ ꯃꯤꯑꯣꯏꯕꯅ ꯍꯤꯡꯂꯤꯉꯩꯒꯤ ꯄꯨꯟꯁꯤꯁꯤꯗ ꯑꯐꯕ ꯊꯕꯛꯁꯨ ꯇꯧꯏ, ꯐꯠꯇꯕꯁꯨ ꯇꯧꯏ꯫ ꯃꯤꯑꯣꯏꯕ ꯈꯨꯗꯤꯡꯃꯛꯁꯦ ꯐꯠꯇꯕ ꯊꯕꯛꯇ ꯑꯌꯥꯝꯕ ꯇꯧꯔꯒ, ꯃꯤ ꯑꯣꯠꯂꯒ, ꯅꯩꯔꯒ, ꯍꯥꯠꯂꯒ, ꯃꯨꯜꯂꯒ, ꯁꯥ ꯁꯟꯒꯨꯝꯅ ꯄꯨꯟꯁꯤ ꯂꯦꯟꯕꯁꯨ ꯌꯥꯎꯏ꯫ ꯑꯐꯕꯇ ꯇꯧꯕ, ꯅꯣꯟꯊꯔꯒ, ꯂꯨꯞꯊꯔꯒ ꯆꯠꯄ, ꯃꯤꯌꯥꯝꯗ ꯀꯥꯟꯅꯕꯇ ꯐꯪꯍꯟꯅꯕ ꯍꯣꯠꯅꯕ, ꯃꯤ ꯑꯃ ꯐꯥꯎꯕꯗ ꯃꯕꯨꯛ ꯅꯥꯍꯟꯗꯕ, ꯌꯥꯝꯅ ꯊꯥꯒꯠꯅꯤꯡꯉꯥꯏ ꯑꯣꯏꯕ ꯃꯤꯑꯣꯏꯕꯁꯨ ꯌꯥꯎꯔꯤ꯫ ꯃꯔꯛ ꯃꯌꯥꯏꯗ ꯆꯠꯄ ꯃꯤꯁꯨ ꯌꯥꯎꯔꯤ, ꯄꯥꯞꯁꯨ ꯇꯧꯕ, ꯑꯣꯔ ꯅꯦꯀꯤꯁꯨ ꯇꯧꯕ, ꯒꯨꯅꯥꯁꯨ ꯅꯦꯀꯤꯁꯨ ꯇꯧꯕ꯫ ꯁꯥꯁꯣꯟ ꯄꯥꯏꯕ ꯈꯔ, ꯄꯥꯏꯗꯕ ꯈꯔ꯫ ꯏꯅꯥꯛ ꯈꯨꯟꯕ ꯈꯔ, ꯂꯥꯏꯔꯕ ꯈꯔ, ꯑꯀꯟꯕ ꯈꯔ, ꯑꯁꯣꯟꯕ ꯈꯔ, ꯂꯣꯏꯅ ꯃꯤꯛꯁ ꯇꯧꯔꯒ ꯂꯩꯃꯤꯟꯅꯔꯤꯕ ꯁꯪꯁꯥꯔꯁꯤꯗ ꯄꯨꯝꯅꯃꯛꯁꯤꯕꯨ ꯆꯂꯥꯏꯔꯤꯕ ꯁꯪꯁꯥꯔ ꯄꯨꯝꯅꯃꯛꯀꯤ ꯅꯤꯡꯊꯧ ꯑꯃ ꯂꯩ ꯍꯥꯏꯕꯁꯤꯁꯨ ꯃꯤꯌꯥꯝ ꯄꯨꯝꯅꯃꯛꯅ ꯊꯥꯖꯩ꯫ ꯑꯗꯨꯒꯨꯝꯕ ꯅꯤꯡꯊꯧꯔꯦꯜꯗꯨꯒꯤ ꯃꯃꯤꯡ ꯑꯜꯂꯥꯍ ꯍꯥꯏꯅ ꯀꯧꯏ, ꯈꯨꯗꯥ ꯍꯥꯏꯅ ꯀꯧꯏ, ꯏꯁꯣꯔ ꯍꯥꯏꯅ ꯀꯧꯏ, ꯚꯒꯋꯥꯟ ꯍꯥꯏꯅ ꯀꯧꯏ꯫ ꯃꯄꯨ ꯑꯃꯈꯛꯇꯤ ꯃꯃꯤꯡꯅꯤ, ꯇꯣꯉꯥꯟ ꯇꯣꯉꯥꯟꯕ ꯃꯃꯤꯡꯁꯦ, ꯇꯣꯉꯥꯟ ꯇꯣꯉꯥꯟꯕ ꯂꯣꯟꯗ ꯏꯁꯣꯔ ꯍꯥꯏꯔꯁꯨ ꯑꯜꯂꯥꯍꯕꯨꯅꯤ, ꯈꯨꯗꯥ ꯍꯥꯏꯔꯁꯨ ꯑꯜꯂꯥꯍꯕꯨꯅꯤ, ꯚꯒꯋꯥꯟ ꯍꯥꯏꯔꯁꯨ ꯑꯜꯂꯥꯍꯕꯨꯅꯤ, ꯇꯣꯉꯥꯟꯕ ꯑꯃ ꯅꯠꯇꯦ꯫ ꯒꯣꯗ ꯍꯥꯏꯕ ꯏꯪꯂꯤꯁꯀꯤ ꯋꯥꯍꯩꯁꯦ, ꯑꯁꯤꯃꯛꯇꯤ ꯑꯜꯂꯥꯍ ꯈꯛꯇꯕꯨ ꯁꯤꯖꯤꯟꯅꯗꯦ꯫ ꯑꯜꯂꯥꯍꯕꯨꯁꯨ ꯁꯤꯖꯤꯟꯅꯩ, ꯑꯜꯂꯥꯍ ꯅꯠꯇꯕꯗꯁꯨ ꯁꯤꯖꯤꯟꯅꯩ꯫ ꯑꯗꯨꯅ ꯃꯔꯝ ꯑꯣꯏꯔꯒ ꯃꯨꯁꯜꯃꯥꯟ ꯑꯃꯅ ꯑꯜꯂꯥꯍꯕꯨ ꯒꯣꯗ ꯍꯥꯏꯅ ꯍꯥꯏꯕꯒꯤ ꯃꯍꯨꯠꯇ ꯗꯥꯏꯔꯦꯛ ꯑꯜꯂꯥꯍ ꯍꯥꯏꯁꯦ ꯍꯥꯏꯒꯗꯕꯅꯤ꯫ ꯃꯔꯝꯗꯤ ꯈ꯭ꯔꯤꯁꯇꯥꯟꯁꯤꯡꯅ ꯒꯣꯗ ꯍꯥꯏꯅ ꯀꯅꯥꯕꯨꯁꯨ ꯈꯪꯅꯩ, ꯖꯤꯁꯨ ꯈ꯭ꯔꯥꯏꯁꯄꯨꯁꯨ ꯒꯣꯗ ꯍꯥꯏꯅ ꯈꯪꯅꯩ꯫ ꯒꯣꯗꯀꯤ ꯃꯆꯥꯅꯤ, ꯒꯣꯗꯅꯤ ꯁꯤꯅꯦ꯫ ꯃꯦꯔꯤ, ꯖꯤꯁꯨ ꯈ꯭ꯔꯥꯏꯁꯀꯤ ꯃꯃꯥ, ꯁꯦꯡꯂꯕꯤ ꯃꯔꯤꯌꯝ, ꯃꯍꯥꯛꯄꯨꯁꯨ ꯖꯤꯁꯨ ꯈ꯭ꯔꯥꯏꯁꯀꯤ ꯃꯃꯥꯅꯤ, ꯑꯗꯨꯅ ꯃꯥꯁꯨ ꯒꯣꯗꯅꯤ ꯁꯤꯅꯦ꯫ ꯑꯗꯨꯅ ꯒꯣꯗ ꯍꯥꯏꯕꯁꯤ ꯑꯇꯣꯞꯄ ꯈ꯭ꯔꯤꯁꯇꯥꯟ ꯙꯔꯃ ꯆꯠꯄꯁꯤꯡꯅ ꯇꯣꯉꯥꯟ ꯇꯣꯉꯥꯟꯕ ꯃꯤꯗꯁꯨ ꯒꯣꯗ ꯍꯥꯏꯕꯒꯤ ꯋꯥꯍꯩꯁꯤ ꯂꯩꯕꯅꯤꯅ, ꯑꯔꯊ ꯊꯣꯛꯄꯅꯤꯅ, ꯃꯈꯣꯏꯒꯤ ꯋꯥꯈꯜꯂꯣꯟꯗꯀꯣ, ꯃꯨꯁꯜꯃꯥꯟ ꯑꯃꯒꯤꯗꯃꯛꯇꯗꯤ ꯒꯣꯗ ꯍꯥꯏꯕ ꯁꯨꯡꯍꯥꯏ ꯍꯥꯏꯔꯣꯏꯗꯕꯅꯤ꯫ ꯑꯜꯂꯥꯍ ꯗꯥꯏꯔꯦꯛ ꯍꯥꯏꯒꯗꯕꯅꯤ, ꯈꯨꯗꯥ ꯍꯥꯏꯒꯗꯕꯅꯤ꯫ ꯃꯁꯤꯃ ꯃꯌꯥꯝꯗ ꯈꯪꯍꯟꯖꯔꯤ꯫ ꯑꯠꯆꯥ, ꯇꯣ ꯑꯗꯨꯒꯨꯝꯕ ꯑꯜꯂꯥꯍ ꯃꯄꯨꯗꯨꯅ ꯉꯁꯤꯗꯤ ꯃꯤꯑꯣꯏꯕ ꯑꯩꯈꯣꯏꯗ ꯄꯥꯡꯒꯜ, ꯊꯧꯅꯥ, ꯒ꯭ꯌꯥꯟ ꯂꯧꯁꯤꯡ ꯄꯤꯔꯤ꯫ ꯑꯐꯕ ꯇꯧꯒꯦꯔꯥ, ꯐꯠꯇꯕ ꯇꯧꯒꯦꯔꯥ, ꯑꯅꯤꯃꯛꯀꯤ ꯄꯥꯡꯒꯜ ꯄꯤꯔꯤ꯫ ꯑꯗꯨꯕꯨ ꯑꯐꯕ ꯇꯧꯕ, ꯐꯠꯇꯕ ꯇꯧꯕ ꯑꯅꯤꯁꯤꯒꯤ ꯋꯥꯌꯦꯟ ꯕꯤꯆꯥꯔꯒꯤ ꯅꯨꯃꯤꯠ ꯑꯃ ꯂꯩꯐꯝ ꯊꯣꯛꯏ ꯍꯥꯏꯕꯁꯦ ꯑꯁꯤꯡꯕ ꯃꯤ ꯈꯨꯗꯤꯡꯃꯛꯅꯗꯤ ꯃꯁꯤ ꯆꯨꯝꯃꯦꯅ ꯈꯜꯂꯦ꯫ ꯑꯄꯪꯕ ꯃꯤꯑꯣꯏꯁꯤꯡꯅ, "ꯑꯁ, ꯀꯔꯤꯒꯤ ꯀꯌꯥꯃꯠꯅꯣ, ꯀꯔꯤꯒꯤ ꯋꯥꯌꯦꯟ ꯕꯤꯆꯥꯔꯅꯣ, ꯁꯤꯈ꯭ꯔ ꯂꯣꯏꯔꯦ, ꯃꯩ ꯊꯥꯈ꯭ꯔꯦ, ꯇꯥꯡꯒꯣꯜ ꯑꯣꯏꯈ꯭ꯔꯦ, ꯇꯥꯡꯒꯣꯏ ꯑꯣꯟꯈ꯭ꯔꯦ, ꯎꯐꯨꯜ, ꯑꯗꯒꯤ ꯀꯕꯔꯗ ꯐꯨꯝꯕꯣꯜ ꯇꯥꯔꯣ, ꯂꯩꯕꯥꯛ ꯑꯣꯟꯈ꯭ꯔꯦ, ꯀꯗꯥꯏꯗ ꯍꯤꯡꯒꯠꯍꯟꯒꯗꯣꯏꯅꯣ?" ꯁꯨꯃꯥꯏꯅ ꯌꯥꯝꯅ ꯂꯥꯏꯅ ꯃꯈꯣꯏꯅ ꯑꯩꯈꯣꯏꯅ ꯂꯥꯠꯂꯤꯕ ꯈꯨꯗꯥꯁꯤ ꯀꯔꯤꯁꯨ ꯉꯝꯗꯕ ꯑꯣꯏꯅ ꯈꯜꯂꯦ꯫ ꯃꯤ ꯑꯣꯏꯅ ꯁꯦꯝꯃꯛꯇ꯭ꯔꯤꯉꯩꯗ ꯑꯩꯈꯣꯏꯁꯤ ꯀꯔꯤ ꯑꯣꯏꯔꯝꯃꯦ? ꯀꯔꯤꯁꯨ ꯑꯣꯏꯔꯝꯗꯦ꯫ ꯑꯗꯨꯕꯨ ꯃꯤ ꯑꯣꯏꯅ ꯁꯦꯝꯃꯛꯄ ꯉꯝꯕ ꯃꯄꯨ ꯃꯍꯥꯛꯅ ꯏꯁꯤꯡ ꯃꯔꯤꯛ ꯑꯃꯗꯒꯤ ꯏ ꯑꯣꯜꯍꯜꯂꯒ, ꯃꯗꯨꯒꯤ ꯁꯥꯗꯣꯡ ꯑꯣꯜꯍꯜꯂꯒ, ꯑꯗꯨꯒꯤ ꯃꯇꯨꯡꯗ ꯑꯃꯨꯛꯀ ꯁꯦꯝꯅꯤꯡꯕ ꯃꯑꯣꯡꯗ ꯑꯜꯂꯥꯍ ꯃꯄꯨ ꯃꯍꯥꯛꯅ ꯁꯀꯜ ꯁꯨꯔꯠ, ꯃꯤꯑꯣꯏꯕꯒꯤ ꯁꯛꯇꯝ, ꯅꯨꯄꯥ ꯑꯣꯏꯍꯟꯒꯦꯔꯁꯨ, ꯅꯨꯄꯤ ꯑꯣꯏꯍꯟꯒꯦꯔꯁꯨ, ꯃꯨꯍꯟꯒꯦꯔꯁꯨ, ꯉꯧꯍꯟꯒꯦ ꯍꯥꯏꯔꯁꯨ, ꯂꯣꯏꯅꯃꯛ ꯃꯥꯒꯤ ꯏꯈꯇꯤꯌꯥꯔ, ꯃꯥꯒꯤ ꯈꯨꯁꯤꯗꯒꯤꯅꯦ꯫ هو الذي يصوركم في الأرحام كيف يشاء. ꯑꯗꯨꯝꯕ ꯃꯄꯨꯗꯨꯅ ꯁꯛꯇꯝ ꯁꯦꯝꯃꯤ, ꯁꯦꯝꯅꯤꯡꯕ ꯃꯑꯣꯡꯗ꯫ ꯑꯗꯨꯃꯥꯏꯅ ꯁꯨꯛꯂꯩ ꯂꯩꯔꯝꯗꯕꯗꯒꯤ ꯏꯁꯤꯡ ꯃꯔꯤꯛ ꯑꯃꯗꯒꯤ ꯃꯤ ꯑꯣꯏꯍꯜꯂꯛꯄ ꯉꯝꯕ ꯃꯄꯨ ꯃꯍꯥꯛꯅ ꯍꯌꯦꯡ ꯁꯤꯈ꯭ꯔ ꯃꯇꯨꯡꯗ ꯑꯃꯨꯛ ꯍꯤꯡꯒꯠꯍꯟꯕ ꯉꯝꯃꯣꯏ ꯍꯥꯏꯅ ꯈꯜꯂꯤꯁꯦ, ꯃꯁꯤꯗꯤ ꯈ꯭ꯋꯥꯏꯗꯒꯤ ꯄꯪꯕ ꯃꯤ ꯑꯃꯒꯤ ꯋꯥꯈꯜꯂꯣꯟꯅꯦ꯫ ꯑꯅꯤꯁꯨꯕꯅ, ꯍꯤꯡꯂꯤꯉꯩꯗ ꯇꯧꯔꯤꯕ ꯑꯐꯕ ꯙꯔꯃ ꯀꯔꯃ, ꯑꯇꯣꯞꯄ ꯏꯆꯤꯟ ꯏꯅꯥꯎꯁꯤꯡꯒꯤ ꯋꯥꯍꯩꯗ ꯍꯥꯏꯔꯒ, ꯑꯩꯈꯣꯏꯒꯤ ꯃꯨꯁꯜꯃꯥꯟꯒꯤ ꯂꯣꯟꯗ ꯍꯥꯏꯔꯒꯅ ꯑꯃꯜ ꯏꯕꯥꯗꯠ, ꯁꯤꯒꯤ ꯑꯐꯕꯁꯤꯡꯗ ꯄ꯭ꯔꯥꯏꯖ ꯄꯤꯗ꯭ꯔꯕ, ꯐꯠꯇꯕꯁꯤꯡꯗ ꯃꯗꯨꯒꯤ ꯗꯟꯗꯤ ꯄꯤꯗ꯭ꯔꯗꯤ ꯃꯄꯨ ꯑꯃ ꯂꯩꯕꯒꯤ ꯀꯔꯤꯅꯣ ꯑꯔꯊꯁꯦ? ꯑꯗꯨꯅ ꯁꯣꯏꯗꯅ ꯀꯌꯥꯃꯠ ꯂꯥꯛꯀꯅꯤ꯫ ꯗꯨꯅꯤꯌꯥ ꯇꯥꯡ ꯀꯨꯟꯗꯅ ꯂꯣꯏꯁꯤꯟꯕ ꯅꯨꯃꯤꯠ ꯑꯃ ꯂꯥꯛꯀꯅꯤ꯫ ꯑꯣꯔ ꯃꯤꯄꯨꯝ ꯈꯨꯗꯤꯡꯃꯛ ꯁꯤꯒꯅꯤ꯫ ꯁꯤꯔꯕ ꯂꯣꯏꯅꯃꯛ ꯁꯤꯍꯟꯅꯕꯒꯤꯗꯃꯛꯇ ꯑꯍꯥꯟꯕ ꯁꯨꯔ ꯈꯣꯡꯒꯅꯤ꯫ ꯗꯨꯅꯤꯌꯥꯁꯦ ꯇꯥꯡ ꯇꯨꯝꯗꯅ ꯂꯣꯏꯁꯤꯟꯅꯕꯒꯤꯗꯃꯛꯇ ꯁꯨꯔꯒꯤ ꯈꯣꯟꯖꯦꯜ ꯇꯥꯕꯗ ꯃꯇꯝꯗꯨꯗ ꯍꯤꯡꯕ ꯂꯩꯔꯝꯕ ꯃꯤ, ꯁꯥ, ꯁꯟ, ꯏꯟꯁꯥꯟ, ꯖꯤꯟꯅꯥꯠ, ꯐꯔꯤꯁꯇꯥ ꯂꯣꯏꯅꯃꯛ ꯊꯋꯥꯏ ꯂꯥꯟꯈ꯭ꯔꯅꯤ, ꯂꯣꯏꯅꯃꯛ ꯁꯤꯈ꯭ꯔꯅꯤ꯫ ꯑꯗꯨꯒꯤ ꯃꯇꯨꯡꯗ ꯃꯇꯝ ꯀꯌꯥ ꯍꯧꯈ꯭ꯔ ꯃꯇꯨꯡꯗ ꯑꯃꯨꯛ ꯍꯟꯅ ꯑꯜꯂꯥꯍ ꯔꯕꯨꯜ ꯑꯥꯂꯃꯤꯟꯅ ꯁꯨꯔ ꯈꯣꯡꯍꯟꯒꯅꯤ꯫ ꯑꯅꯤꯔꯛ ꯁꯨꯕ ꯁꯨꯔꯗꯨ ꯈꯣꯡꯕꯒꯤ ꯈꯣꯟꯖꯦꯜ ꯍꯦꯛ ꯇꯥꯕꯗ ꯁꯤꯈ꯭ꯔꯕ ꯃꯤ ꯈꯨꯗꯤꯡꯃꯛꯁꯦ ꯆꯍꯤ ꯂꯤꯁꯤꯡ ꯀꯌꯥ ꯀꯌꯥꯒꯤ ꯃꯃꯥꯡꯗ ꯁꯤꯈ꯭ꯔꯕ ꯑꯥꯗꯝꯗꯒꯤ ꯀꯌꯥꯃꯠ ꯐꯥꯎ ꯂꯣꯏꯅꯃꯛ ꯍꯦꯛ ꯍꯧꯒꯠꯍꯜꯂꯅꯤ꯫ ꯃꯤꯇ ꯅꯠꯇꯅ ꯁꯥ ꯁꯟ ꯐꯥꯎ ꯍꯦꯛ ꯊꯋꯥꯏ ꯄꯥꯜꯂꯒ ꯍꯤꯡꯉꯝꯕ ꯈꯨꯗꯤꯡꯃꯛꯁꯦ ꯂꯣꯏꯅꯃꯛ ꯑꯃꯨꯛ ꯍꯟꯅ ꯍꯤꯡꯒꯠꯍꯟꯈꯤꯅꯤ꯫ ꯑꯗꯨꯒꯤ ꯅꯨꯃꯤꯠꯇꯨ ꯀꯔꯤ ꯀꯧꯏ? ꯀꯌꯥꯃꯠꯀꯤ ꯅꯨꯃꯤꯠ ꯀꯧꯏ꯫ ꯃꯁꯤꯗ ꯊꯥꯖꯕ ꯊꯝꯕ, ꯏꯃꯥꯟ ꯄꯨꯔꯛꯄꯁꯦ ꯃꯨꯁꯜꯃꯥꯟ ꯑꯃꯒꯤꯗꯃꯛꯇ ꯐꯔꯖꯅꯤ, ꯖꯔꯨꯔꯤꯅꯤ꯫ ꯂꯣꯏꯅꯃꯛ ꯊꯥꯖꯔꯒ ꯃꯁꯤ ꯈꯛꯇ ꯊꯥꯖꯕ, ꯀꯌꯥꯃꯠ ꯂꯩꯇꯦ ꯍꯥꯏꯗꯅ ꯃꯗꯨ ꯃꯨꯁꯜꯃꯥꯟ ꯅꯠꯇꯦ, ꯕꯦ ꯏꯃꯥꯟꯅꯦ꯫ ꯇꯣ ꯏꯃꯥꯟ ꯊꯝꯒꯗꯕ, ꯊꯥꯖꯕ ꯊꯝꯒꯗꯕ ꯄꯣꯠꯂꯝ ꯃꯌꯥꯝꯗꯨꯒꯤ ꯃꯅꯨꯡꯗꯒꯤ ꯀꯌꯥꯃꯠ ꯂꯥꯛꯈꯤꯒꯅꯤ꯫ ꯑꯗꯒꯤ ꯑꯩꯈꯣꯏꯅ ꯇꯧꯔꯤꯕ ꯑꯐ ꯐꯠꯇ ꯃꯌꯥꯝꯁꯦ ꯁꯦꯔ ꯐꯂꯥꯗ ꯑꯣꯟꯈꯤꯒꯅꯤ꯫ ꯑꯐꯕ ꯃꯤꯑꯣꯏꯁꯤꯡꯕꯨ ꯑꯜꯂꯥꯍꯅ ꯆꯥꯟꯕꯤꯔꯒ ꯖꯟꯅꯠꯇ ꯂꯩꯍꯟꯕꯤꯒꯅꯤ, ꯍꯃꯦꯁꯥ ꯃꯇꯝ ꯆꯨꯞꯄꯒꯤ ꯑꯣꯏꯅ꯫ ꯏꯃꯥꯟ ꯄꯨꯔꯛꯇꯕ, ꯃꯄꯨ ꯃꯍꯥꯛꯄꯨ ꯌꯥꯗꯕ, ꯃꯄꯨ ꯃꯍꯥꯛꯄꯨ ꯑꯃꯠꯇ ꯅꯦꯝꯊꯥꯖꯗꯕ, ꯃꯍꯥꯛꯄꯨ ꯂꯥꯠꯍꯧꯗꯕ ꯀꯥꯡꯕꯨꯁꯤꯅ ꯃꯇꯝ ꯆꯨꯞꯄꯒꯤ ꯅꯣꯔꯣꯛꯇ, ꯖꯍꯟꯅꯝꯗ ꯊꯥꯊꯒꯅꯤ ꯍꯥꯏꯕꯁꯦ ꯏꯃꯥꯟꯒꯤ ꯁꯔꯨꯛ ꯑꯃꯅꯤ꯫ ꯁꯤꯗ ꯏꯃꯥꯟ ꯄꯨꯔꯛꯄ ꯊꯥꯖꯕꯁꯦ ꯖꯔꯨꯔꯤꯅꯤ꯫ ꯑꯗꯨꯅ ꯃꯔꯝ ꯑꯣꯏꯔꯒ ꯗꯣꯁꯇꯣ, ꯍꯖꯔꯠ ꯏꯃꯥꯝ ꯕꯨꯈꯥꯔꯤꯅ ꯑꯔꯣꯏꯕꯗ ꯍꯧꯖꯤꯛ ꯊꯝꯂꯤꯕ ꯁꯕꯛꯁꯦ, ꯁꯤꯒꯤ ꯃꯃꯤꯡ "ونضع الموازين القسط ليوم القيامة" ꯍꯥꯏꯕꯁꯤꯅꯤ꯫ ꯃꯁꯤꯅ ꯃꯤꯑꯣꯏ ꯈꯨꯗꯤꯡꯃꯛꯀꯤ ꯄꯨꯛꯅꯤꯡ ꯆꯤꯡꯁꯤꯜꯂꯤ꯫ ꯀꯌꯥꯃꯠꯄꯨ ꯊꯥꯖꯗꯕꯁꯤꯡ, ꯑꯃꯜ ꯏꯕꯥꯗꯠꯄꯨ ꯀꯔꯝꯍꯥꯏꯅ ꯑꯣꯟꯒꯗꯧꯔꯤ, ꯃꯤꯠꯅ ꯎꯗ ꯄꯣꯠꯁꯤ ꯍꯥꯏꯅ ꯏꯟꯀꯥꯔ ꯇꯧꯕꯁꯤꯡ, ꯃꯁꯥꯒꯤ ꯄꯤꯛꯈ꯭ꯔꯕ ꯕ꯭ꯔꯦꯟ, ꯀꯣꯛꯇꯨ, ꯃꯗꯨꯅ ꯂꯥꯝꯕ ꯐꯪꯕ ꯑꯗꯨ ꯈꯛꯇ ꯊꯥꯖꯅꯤ ꯍꯥꯏꯕ, ꯃꯗꯨꯅ ꯂꯥꯝꯕ ꯐꯪꯗꯕ ꯈꯣꯏ ꯊꯥꯖꯕ ꯍꯥꯏꯕ ꯇꯥꯔꯗꯤ, ꯃꯗꯨꯁꯨ ꯈ꯭ꯋꯥꯏꯗꯒꯤ ꯑꯄꯪꯕ ꯃꯤꯁꯤꯡꯗ ꯆꯜꯂꯦꯀꯣ꯫ ꯏꯃꯥꯟ ꯋꯥꯂꯥꯁꯨ ꯀꯧꯔꯣꯏ꯫ ꯑꯗꯨꯅ ꯏꯃꯥꯝ ꯕꯨꯈꯥꯔꯤꯅ ꯃꯐꯝ ꯑꯁꯤꯗ ꯑꯔꯣꯏꯕ ꯁꯕꯛꯁꯤꯒꯤ ꯃꯃꯤꯡ ꯊꯣꯜꯂꯤꯕꯁꯤ ꯀꯨꯔꯥꯟꯒꯤ ꯑꯥꯌꯥꯠ ꯃꯇꯦꯛ ꯑꯃꯅꯤ꯫ ꯑꯥꯌꯥꯠꯁꯤꯃꯛꯅ ꯁꯤꯒꯤ ꯄꯟꯗꯨꯞꯁꯤꯒꯤ ꯃꯃꯤꯡ, ꯍꯦꯗꯂꯥꯏꯟꯁꯨ ꯍꯦꯗꯤꯡ ꯑꯣꯏꯍꯜꯂꯦꯀꯣ꯫ ꯀꯔꯤꯅꯣ? "ونضع الموازين", ꯑꯃꯁꯨꯡ ꯑꯩꯅ ꯊꯝꯂꯒꯅꯤ ꯁꯦꯔ ꯐꯂꯥꯁꯤꯡ ꯆꯨꯝꯅ ꯆꯨꯝꯅ ꯑꯣꯟꯅꯕꯒꯤꯗꯃꯛꯇ ꯀꯌꯥꯃꯠꯀꯤ ꯅꯨꯃꯤꯠꯇ꯫ ꯁꯤꯒꯤ ꯍꯦꯗꯤꯡꯁꯤꯅ ꯁꯕꯛꯁꯤꯒꯤ ꯃꯃꯤꯡ ꯑꯣꯏꯍꯜꯂꯦ꯫ ꯑꯗꯨꯒ ꯏꯃꯥꯝ ꯕꯨꯈꯥꯔꯤ ꯔꯍꯃꯇꯨꯜꯂꯥꯍꯤ ꯑꯂꯩꯍꯤꯅ ꯃꯤꯌꯥꯝꯗ ꯄꯤꯅꯤꯡꯉꯤꯕ ꯃꯦꯁꯦꯖꯅ ꯀꯔꯤ? ꯊꯕꯛ ꯈꯨꯗꯤꯡꯃꯛ, ꯏꯃꯥꯟ ꯄꯨꯔꯛꯑꯁꯨ, ꯅꯃꯥꯖ ꯁꯣꯜꯂꯁꯨ, ꯀꯜꯃꯥ ꯁꯣꯜꯂꯁꯨ, ꯅꯤꯀꯥꯕ ꯎꯞꯄꯁꯨ, ꯀꯣꯏ ꯈꯥꯛꯑꯁꯨ, ꯔꯣꯖꯥ ꯍꯦꯜꯂꯁꯨ, ꯂꯣꯏꯅꯃꯛ ꯁꯤꯒꯤꯅ ꯑꯃꯨꯛ ꯊꯃꯣꯏ ꯁꯦꯡꯕ ꯖꯔꯨꯔꯤ꯫ ꯃꯄꯨ ꯃꯍꯥꯛꯅ ꯌꯥꯕꯤꯅꯕꯒꯤꯗꯃꯛꯇꯅꯦ ꯍꯥꯏꯅ ꯈꯜꯂꯒ ꯇꯧꯕ꯫ ꯑꯔꯣꯏꯕꯗꯅ ꯑꯩꯈꯣꯏ ꯁꯣꯏꯗꯅ ꯁꯤꯔꯅꯤ꯫ ꯁꯤꯔ ꯃꯇꯨꯡꯗ ꯑꯩꯈꯣꯏꯅ ꯉꯁꯤ ꯇꯧꯈꯤꯕ ꯑꯐꯕ ꯐꯠꯇꯕ ꯑꯃꯜ ꯃꯌꯥꯝꯁꯤꯒꯤ ꯑꯔꯨꯝ ꯑꯌꯥꯡ ꯑꯣꯟꯕ ꯅꯨꯃꯤꯠ ꯑꯃ ꯂꯥꯛꯀꯅꯤ꯫ ꯍꯥꯏꯔꯤꯕ ꯅꯨꯃꯤꯠꯇꯨꯒꯤ ꯅꯦꯀꯤ ꯕꯗꯤ ꯑꯣꯜꯂꯛꯄꯗ ꯅꯦꯀꯤꯅ ꯂꯨꯝꯃꯕ ꯀꯥꯡꯕꯨ, ꯅꯦꯀꯤꯅ ꯍꯦꯜꯂꯕ, ꯑꯐꯕ ꯊꯕꯛꯅ ꯍꯦꯟꯅ ꯌꯥꯝꯅ ꯇꯧꯔꯝꯕ ꯑꯗꯨꯒꯤ ꯃꯤꯑꯣꯏꯁꯤꯡꯗꯨ, ꯃꯈꯣꯏꯁꯤꯡꯗꯨꯒꯤ ꯃꯥꯏ ꯄꯥꯛꯄ, "فهو في عيشة راضية", ꯅꯨꯡꯉꯥꯏꯕ ꯃꯐꯝꯗ, ꯍꯥꯏꯗꯤ ꯖꯟꯅꯠꯇ ꯊꯝꯕꯤꯈ꯭ꯔꯅꯤ ꯍꯥꯏꯕꯁꯤꯅ ꯑꯔꯣꯏꯕ ꯋꯥꯐꯝ ꯑꯣꯏꯍꯜꯂꯤ꯫ ꯇꯣ ꯏꯃꯥꯟꯒꯤ ꯁꯔꯨꯛ ꯑꯃꯅꯤ ꯗꯣꯁꯇꯣ, ꯀꯌꯥꯃꯠ ꯂꯥꯛꯈꯤꯒꯅꯤ, ꯑꯣꯔ ꯃꯤꯄꯨꯝ ꯈꯨꯗꯤꯡꯃꯛꯅ ꯉꯁꯤ ꯇꯧꯔꯤꯕ ꯑꯐ ꯐꯠꯇꯕꯁꯦ, ꯃꯍꯥꯔꯥꯖ ꯑꯣꯏꯔꯣ, ꯔꯥꯖꯥ ꯑꯣꯏꯔꯣ, ꯄ꯭ꯔꯖꯥ ꯑꯣꯏꯔꯣ, ꯁꯥꯁꯣꯟ ꯄꯥꯏꯕ ꯑꯣꯏꯔꯣ, ꯂꯣꯏꯅꯃꯛꯁꯤ, ꯂꯣꯏꯅꯃꯛꯄꯨ ꯉꯝꯕ ꯃꯄꯨꯗꯨꯅ ꯃꯥꯒꯤ ꯃꯃꯥꯡꯗ ꯂꯦꯞꯍꯜꯂꯒ, ꯃꯁꯥ ꯃꯁꯥꯅ ꯇꯧꯔꯛꯄ ꯑꯐ ꯐꯠꯇ ꯈꯨꯗꯤꯡꯃꯛꯇꯨ ꯃꯁꯥꯒꯤ ꯃꯃꯥꯡꯗ ꯂꯣꯏꯅ ꯃꯈꯣꯏꯒꯤ ꯑꯏꯕꯗꯨ ꯄꯤꯔꯒ ꯄꯥꯍꯟꯒꯅꯤ꯫ ꯐꯔꯤꯁꯇꯥ ꯑꯅꯤ ꯉꯁꯤ ꯑꯩꯈꯣꯏ ꯃꯤ ꯈꯨꯗꯤꯡꯃꯛꯇ ꯂꯣꯏꯅꯔꯤꯕꯅꯤ, ꯀꯦꯔꯥꯃꯟ ꯀꯥꯇꯤꯕꯤꯟ ꯀꯧꯏ ꯃꯈꯣꯏ ꯑꯅꯤꯗꯨ꯫ ꯑꯗꯣ ꯍꯥꯏꯔꯤꯕ ꯃꯇꯤꯛ ꯃꯒꯨꯟ ꯂꯩꯔꯕ, ꯊꯥꯛ ꯋꯥꯡꯈ꯭ꯔꯕ ꯐꯔꯤꯁꯇꯥꯒꯤ ꯒ꯭ꯔꯨꯞ ꯑꯃꯅꯤ ꯀꯦꯔꯥꯃꯟ ꯀꯥꯇꯤꯕꯤꯟ ꯍꯥꯏꯕꯁꯦ꯫ ꯑꯗꯣ ꯍꯥꯏꯔꯤꯕ ꯐꯔꯤꯁꯇꯥ ꯃꯇꯤꯛ ꯃꯒꯨꯟ ꯂꯩꯔꯕꯁꯤꯡꯁꯦ ꯑꯩꯈꯣꯏ ꯂꯣꯏꯅꯃꯛꯇ ꯑꯅꯤ ꯑꯅꯤ ꯂꯣꯏꯅꯔꯤꯕꯅꯤ꯫ ꯑꯩꯈꯣꯏꯅ ꯇꯧꯔꯤꯕ ꯑꯐꯕꯁꯨ ꯂꯣꯏꯅ ꯏꯔꯤ, ꯑꯣꯔ ꯑꯩꯈꯣꯏꯅ ꯇꯧꯕ ꯐꯠꯇꯕꯁꯨ ꯑꯅꯤꯁꯨꯕ ꯐꯔꯤꯁꯇꯥ ꯑꯃꯅ ꯏꯔꯤ꯫ ꯑꯗꯨꯒꯤ ꯑꯏꯕ ꯔꯦꯖꯤꯁꯇꯔꯗꯨ ꯑꯩꯈꯣꯏꯗ ꯍꯥꯏꯕ ꯔꯤꯖꯜꯠ, ꯄꯔꯈꯥ ꯇꯧꯔꯕ ꯃꯇꯨꯡꯗ ꯄꯔꯈꯥꯒꯤ ꯔꯤꯖꯜꯠ ꯅꯝꯕꯔꯁꯤꯡ, ꯂꯥꯏꯔꯤꯛꯀꯤ ꯃꯄꯥ ꯃꯄꯥꯗ ꯃꯥꯅ ꯐꯪꯕ ꯅꯝꯕꯔ ꯂꯣꯏ ꯏꯊꯣꯔꯛꯏ ꯑꯃꯁꯨꯡ ꯑꯉꯥꯡꯗ ꯄꯤꯔꯛꯏ ꯔꯤꯖꯜꯠ꯫ ꯑꯗꯨꯃꯥꯏꯅ ꯑꯜꯂꯥꯍ ꯔꯕꯨꯜ ꯑꯥꯂꯃꯤꯟꯅ ꯉꯁꯤ ꯑꯩꯈꯣꯏꯒꯤ ꯑꯃꯜꯁꯤꯡꯁꯦ ꯏꯍꯜꯂꯤ꯫ ꯏꯔꯤꯕ ꯑꯃꯜ ꯅꯃꯥꯁꯦ, ꯔꯦꯖꯤꯁꯇꯔꯁꯦ, ꯃꯁꯤꯕꯨꯅꯤ ꯍꯌꯦꯡ ꯀꯌꯥꯃꯠ ꯅꯨꯃꯤꯠꯇ ꯃꯁꯥ ꯃꯁꯥꯗ ꯄꯤꯔꯒ ꯄꯥꯍꯟꯒꯗꯧꯔꯤꯁꯦ꯫ اقرأ كتابك كفى بنفسك اليوم عليك حسيبا. ꯄꯥꯖꯔꯣ ꯅꯍꯥꯛꯀꯤ ꯔꯤꯖꯜꯠ ꯑꯗꯣ, ꯅꯄꯨꯟꯁꯤ ꯆꯨꯞꯄꯒꯤ ꯅꯪ ꯑꯐꯕ ꯇꯧꯕꯁꯨ ꯂꯣꯏ ꯌꯥꯎꯔꯝꯃꯅꯤ, ꯐꯠꯇꯕꯁꯨ ꯂꯣꯏ ꯌꯥꯎꯈ꯭ꯔꯕꯅꯤ꯫ ꯄꯥꯔꯣ꯫ ꯃꯁꯥ ꯃꯁꯥ ꯂꯣꯏ ꯄꯥꯒꯅꯤ꯫ إن الله سريع الحساب. ꯑꯥꯗꯝꯗꯒꯤ ꯀꯌꯥꯃꯠ ꯐꯥꯎꯕꯒꯤ ꯃꯁꯤꯡ ꯊꯤꯉꯝꯗ꯭ꯔꯕ ꯏꯟꯁꯥꯟ ꯂꯣꯏꯅꯃꯛꯁꯤꯡ ꯍꯤꯁꯥꯕ ꯂꯧꯕꯗ ꯑꯜꯂꯥꯍ ꯔꯕꯨꯜ ꯑꯥꯂꯃꯤꯟꯗ ꯀꯔꯤꯝꯇ ꯃꯇꯝ ꯌꯥꯝꯅ ꯆꯪꯒꯗꯕ ꯂꯩꯇꯦ꯫ ꯑꯜꯂꯥꯍꯅ ꯀꯔꯤ ꯍꯥꯏ? ꯑꯜꯂꯥꯍꯗꯤ ꯌꯥꯝꯅ ꯊꯨꯅ ꯍꯤꯁꯥꯕ ꯂꯧꯒꯅꯤ꯫ سريع الحساب꯫ ꯍꯧꯖꯤꯛ ꯀꯝꯄ꯭ꯌꯨꯇꯔꯒꯤ ꯖꯃꯥꯅꯥꯅꯤ, ꯈꯔꯒꯤ ꯃꯈꯩꯗꯤ ꯁꯤꯗꯁꯨ ꯑꯩꯈꯣꯏꯅ ꯚꯥꯞ ꯇꯥꯔꯤ ꯍꯤꯁꯥꯕꯁꯤ ꯀꯌꯥꯝ ꯊꯨꯕꯒꯦ ꯍꯥꯏꯕꯁꯦ꯫ ꯍꯥꯟꯅ ꯁꯨꯛꯂꯥꯡ ꯊꯤꯗꯅ, ꯄꯨꯔꯤꯗꯅ, ꯑꯗꯒꯤ ꯈꯥꯏꯗꯣꯛꯇꯅ, ꯇꯤꯟꯁꯟꯅꯗꯅ ꯀꯌꯥꯝ ꯋꯥꯏ ꯍꯤꯁꯥꯕ ꯇꯧꯕꯗ, ꯑꯪꯀ ꯍꯣꯠꯄꯗ꯫ ꯍꯧꯖꯤꯛ ꯈꯨꯗꯛ ꯈꯨꯗꯛꯇ ꯇꯤꯟꯁꯟꯕ ꯑꯣꯏꯔꯣ, ꯈꯥꯏꯗꯣꯛꯄ ꯑꯣꯏꯔꯣ, ꯄꯨꯔꯤꯅꯕ ꯑꯣꯏꯔꯣ, ꯀꯌꯥꯝ ꯂꯥꯏꯈ꯭ꯔꯦ ꯀꯝꯄ꯭ꯌꯨꯇꯔꯁꯤ ꯂꯥꯛꯄ ꯀꯥꯟꯁꯤꯗ꯫ ꯀꯥꯜꯀꯨꯂꯦꯇꯔ ꯄꯠ ꯄꯠ ꯍꯦꯛꯇ ꯅꯝꯈꯤ, ꯍꯦꯛꯇ ꯆꯣꯡꯊꯣꯔꯛꯑꯦ꯫ ꯇꯣ, ꯁꯤ ꯏꯟꯁꯥꯟ ꯃꯤꯑꯣꯏꯕ ꯑꯩꯈꯣꯏꯗ ꯑꯜꯂꯥꯍꯅ ꯀꯣꯛ ꯄꯤꯔꯒ, ꯑꯗꯒꯤ ꯁꯤꯒꯤ ꯑꯪꯀ ꯃꯌꯥꯝꯁꯦ ꯂꯥꯏꯅ ꯍꯣꯠꯅꯕꯒꯤ ꯈꯨꯠꯁꯨ ꯈꯨꯠꯂꯥꯏ ꯄꯨꯊꯣꯛꯍꯜꯂꯦ꯫ ꯑꯗꯨ ꯑꯣꯏꯇꯥꯔꯗꯤ ꯏꯟꯁꯥꯟ ꯑꯩꯈꯣꯏꯕꯨꯁꯨ ꯁꯦꯝꯃꯤꯕ ꯃꯄꯨ ꯃꯍꯥꯛꯅ ꯀꯌꯥ ꯌꯥꯝꯅ ꯂꯥꯏꯅ ꯍꯤꯁꯥꯕ ꯂꯧꯒꯅꯤ, ꯀꯌꯥꯝ ꯊꯨꯅ ꯂꯧꯒꯅꯤ ꯍꯥꯏꯕꯁꯦ ꯑꯩꯈꯣꯏꯅ ꯂꯥꯝꯕ ꯐꯪꯕ ꯅꯠꯇꯦ꯫ ꯂꯣꯏꯅꯃꯛ ꯍꯤꯁꯥꯕ ꯊꯨꯅ ꯂꯧꯒꯅꯤ꯫ ꯄꯥꯍꯜꯂꯅꯤ ꯃꯁꯥ ꯃꯁꯥ꯫ ꯂꯣꯏꯅ ꯌꯥꯎꯔꯝꯃꯅꯤ꯫ ꯑꯐꯕ ꯑꯝꯇ ꯋꯥꯠꯂꯔꯣꯏ, ꯐꯠꯇꯕ ꯑꯝꯇ ꯍꯦꯟꯖꯟꯅ ꯏꯕꯁꯨ ꯂꯩꯔꯣꯏ꯫ ꯂꯣꯏ ꯆꯨꯝꯅ ꯆꯨꯝꯅ ꯃꯁꯥ ꯃꯁꯥꯅ ꯌꯥꯒꯅꯤ, ꯆꯨꯝꯃꯦ, ꯑꯩꯅ ꯇꯧꯈꯤꯕ ꯄꯨꯝꯅꯃꯛ ꯂꯣꯏꯅ ꯁꯣꯏꯗꯅ ꯑꯁꯤꯁꯨ ꯌꯥꯎꯔꯦ꯫ ꯑꯗꯨꯒꯤ ꯃꯇꯨꯡ ꯃꯗꯨ ꯐꯩ, ꯃꯊꯪ ꯃꯊꯪ ꯃꯗꯨꯒꯤ ꯋꯥꯐꯝ ꯂꯥꯛꯑꯅꯤ꯫ ꯍꯧꯖꯤꯛ ꯍꯗꯤꯁꯀꯤ, ꯀꯨꯔꯥꯟꯒꯤ ꯑꯥꯌꯥꯠ ꯑꯁꯤꯅ ꯍꯥꯏꯕꯤꯔꯤꯁꯦ, "ونضع الموازين القسط", ꯑꯃꯁꯨꯡ ꯑꯩꯅ ꯊꯝꯂꯦ ꯅꯠꯇ꯭ꯔꯒ ꯊꯝꯂꯒꯅꯤ ꯍꯥꯏꯕ ꯑꯔꯊ ꯑꯅꯤꯃꯛ ꯊꯣꯛꯏ, ꯍꯥꯜ ꯑꯃꯁꯨꯡ ꯃꯥꯖꯤꯒꯤ ꯑꯔꯊ ꯑꯅꯤꯃꯛ꯫ ꯆꯨꯝꯅ ꯑꯣꯟꯕ꯫ ꯗꯨꯅꯤꯌꯥꯗꯗꯤ ꯃꯤꯑꯣꯏꯕꯅ ꯁꯦꯔ ꯐꯂꯥ ꯑꯣꯜꯂꯤꯕ, ꯃꯤꯇꯔ ꯑꯣꯜꯂꯤꯕ, ꯐꯤꯠꯇ ꯑꯣꯜꯂꯤꯕ, ꯑꯣꯟꯕꯒꯤ ꯄꯥꯇ꯭ꯔꯁꯤ ꯃꯈꯜ ꯃꯌꯥꯝ ꯑꯃ ꯂꯩ꯫ ꯃꯁꯤꯗ ꯕꯦꯏꯃꯥꯅꯤ ꯇꯧꯕ, ꯊꯣꯛ ꯊꯥꯛ ꯇꯧꯕ ꯌꯥꯎꯏ, ꯅꯝꯊꯥꯛ ꯇꯧꯕ ꯌꯥꯎꯏ꯫ ꯑꯗꯨꯕꯨ ꯑꯜꯂꯥꯍ ꯔꯕꯨꯜ ꯑꯥꯂꯃꯤꯟꯅ ꯃꯤꯑꯣꯏꯕꯒꯤ ꯒꯨꯅꯥ ꯑꯃꯁꯨꯡ ꯅꯦꯀꯤ ꯑꯣꯟꯒꯗꯧꯔꯤꯕ ꯁꯦꯔ ꯐꯂꯥꯗꯨꯗꯤ ꯆꯨꯝꯗ꯭ꯔꯤꯡ ꯆꯨꯝꯕ, ꯀꯔꯤꯒꯨꯝꯕ ꯂꯥꯏꯔꯤꯛ ꯑꯃ, ꯁꯝꯂꯥꯡ ꯑꯃ ꯍꯦꯟꯗꯣꯛ ꯂꯩꯔꯣꯏꯗꯕ ꯑꯗꯨꯒꯨꯝꯕ ꯁꯦꯔ ꯐꯂꯥꯅꯤ꯫ ꯃꯁꯤ ꯑꯣꯟꯒꯗꯧꯔꯤꯁꯤ ꯀꯔꯝꯕ ꯀꯥꯟꯗꯅꯣ? ꯀꯌꯥꯃꯠꯀꯤ ꯅꯨꯃꯤꯠꯇꯅꯤ꯫ ꯃꯈꯥ ꯇꯥꯅ, "وأن أعمال بني آدم وقولهم توزن"꯫ ꯏꯟꯁꯥꯟ ꯃꯤꯑꯣꯏꯕꯅ ꯇꯧꯈꯤꯕ ꯊꯕꯛꯁꯤꯡ ꯑꯃꯁꯨꯡ ꯃꯆꯤꯟꯗꯒꯤ ꯍꯥꯏꯗꯣꯛꯈꯤꯕ ꯋꯥꯍꯩꯁꯤꯡ ꯂꯣꯏꯅꯃꯛꯁꯤ ꯑꯣꯟꯒꯅꯤ꯫ ꯕꯁ꯫ ꯃꯁꯤꯗ ꯑꯩꯈꯣꯏꯅ ꯈꯟꯕ ꯌꯥꯏ, ꯑꯁ, ꯀꯔꯝ ꯍꯥꯏꯅ ꯑꯣꯟꯒꯗꯧꯔꯤꯕꯅꯣ? ꯑꯩꯈꯣꯏꯅ ꯇꯧꯈꯤꯕ ꯑꯃꯜ, ꯈꯨꯗꯝ ꯑꯣꯏꯅ ꯅꯃꯥꯖ ꯁꯣꯜꯂꯤ, ꯔꯣꯖꯥ ꯍꯦꯜꯂꯤ, ꯂꯣꯏꯈ꯭ꯔꯦ꯫ ꯑꯗꯣ ꯅꯃꯥꯖ ꯁꯣꯟꯕ, ꯔꯣꯖꯥ ꯍꯦꯟꯕꯗ ꯐꯪꯒꯗꯧꯔꯤꯕ ꯅꯦꯀꯤꯅ ꯑꯗꯨ ꯑꯩꯈꯣꯏꯅ ꯎꯕꯁꯨ ꯅꯠꯇꯦ, ꯅꯠꯇ꯭ꯔ ꯒꯨꯅꯥꯒꯤ ꯊꯕꯛ ꯑꯃ ꯇꯧꯔꯦ, ꯒꯨꯅꯥꯒꯤ ꯊꯕꯛ ꯇꯧꯕ ꯂꯣꯏꯈ꯭ꯔꯦ꯫ ꯑꯗꯣ ꯒꯨꯅꯥꯁꯤ ꯀꯔꯤꯅꯣ ꯁꯤꯗꯤ ꯑꯩꯈꯣꯏ ꯎꯗꯦ꯫ ꯑꯗꯣ ꯁꯨꯃꯥꯏꯅ ꯆꯤꯟꯗꯒꯤ ꯍꯥꯏꯗꯣꯛꯏꯕ ꯋꯥꯍꯩꯁꯤ ꯑꯐꯕ ꯅꯠꯇ꯭ꯔꯒ ꯐꯠꯇꯕ ꯑꯅꯤꯅꯦ, ꯁꯋꯥꯕ ꯐꯪꯕ, ꯒꯨꯅꯥ ꯐꯪꯕ꯫ ꯑꯜꯂꯥꯍꯅ ꯍꯔꯥꯎꯕ, ꯑꯜꯂꯥꯍꯅ ꯁꯥꯎꯕ, ꯆꯤꯟꯗꯒꯤ ꯊꯣꯛꯄ ꯋꯥꯍꯩꯗꯁꯨ ꯃꯈꯜ ꯑꯅꯤꯃꯛꯅꯦ꯫ ꯑꯗꯣ ꯁꯤꯁꯨ ꯍꯥꯏꯈ꯭ꯔꯦ, ꯂꯣꯏꯈ꯭ꯔꯦ꯫ ꯃꯗꯨꯒꯤ ꯒꯨꯅꯥ ꯅꯠꯇ꯭ꯔꯒ ꯃꯗꯨꯒꯤ ꯅꯦꯀꯤ ꯑꯩꯈꯣꯏꯅ ꯎꯗꯦ꯫ ꯀꯔꯝ ꯍꯥꯏꯅ ꯑꯣꯟꯒꯗꯒꯦ ꯍꯥꯏꯕꯁꯤ ꯈꯟꯕ ꯌꯥꯏ꯫ ꯁ꯭ꯇꯨꯗꯦꯟ ꯑꯃ ꯑꯣꯏꯅ, ꯇꯥꯂꯤꯕꯥꯁꯤꯡ ꯅꯈꯣꯏꯁꯨ ꯁꯥꯇ꯭ꯔꯤ ꯑꯃ ꯑꯣꯏꯅ ꯈꯟꯕ ꯌꯥꯏ, ꯀꯔꯝ ꯍꯥꯏꯅ ꯑꯣꯟꯒꯗꯕꯅꯣ ꯈꯟꯐꯝ ꯊꯣꯛꯏ꯫ ꯀꯔꯤꯒꯨꯝꯕꯁꯨ ꯃꯗꯨꯒꯤ ꯄꯥꯎꯈꯨꯝꯁꯨ ꯈꯪꯒꯗꯕꯅꯤ꯫ ꯀꯣꯛꯇ ꯀꯣꯏꯁꯟ ꯑꯃ ꯂꯥꯛꯑꯕꯗꯤ ꯃꯗꯨ ꯆꯃꯝꯅꯗ ꯂꯩꯍꯟꯒꯅꯨ꯫ ꯏꯁꯂꯥꯝꯗ ꯆꯤꯡꯅꯕ ꯌꯥꯗꯦ, ꯗꯤꯟꯗ ꯆꯤꯡꯅꯕ ꯌꯥꯗꯦ꯫ ꯑꯜꯂꯥꯍ ꯔꯁꯨꯜꯒꯤ ꯋꯥꯐꯝꯗ ꯆꯤꯡꯅꯕ ꯊꯝꯕ ꯁꯨꯛꯌꯥ ꯌꯥꯗꯦ꯫ ꯈꯨꯗꯛꯇ ꯑꯩꯒꯤ ꯆꯤꯡꯅꯕꯁꯦ ꯀꯣꯛꯍꯟꯅꯕ, ꯃꯗꯨꯕꯨ ꯇꯥꯛꯄꯤꯕ, ꯇꯝꯕꯤꯕ ꯉꯝꯕ ꯑꯥꯂꯤꯝꯁꯤꯡꯗ, ꯎꯁꯇꯥꯗꯁꯤꯡꯗ ꯑꯩꯈꯣꯏ ꯆꯪꯁꯤꯜꯂꯒ ꯑꯩꯒꯤ ꯆꯤꯡꯅꯕꯁꯦ ꯈꯇꯝ ꯇꯧꯒꯗꯕꯅꯤ꯫ ꯃꯔꯝꯗꯤ ꯆꯤꯡꯅꯗ ꯂꯩꯔꯤꯉꯩ ꯁꯤꯕ ꯇꯥꯔꯗꯤ ꯃꯥꯒꯤ ꯏꯃꯥꯟ ꯁꯍꯤ ꯅꯠꯇꯦ꯫ ꯍꯖꯔꯠ ꯃꯧꯂꯥꯅꯥ ꯃꯨꯐꯇꯤ ꯑꯖꯤꯖꯨꯔ ꯔꯍꯃꯥꯟ ꯁꯥꯍꯕ, ꯗꯥꯔꯨꯜ ꯗꯦꯋꯕꯟꯒꯤ ꯈ꯭ꯋꯥꯏꯗꯒꯤ ꯑꯍꯥꯟꯕ ꯃꯨꯐꯇꯤ ꯑꯥꯖꯝꯅꯤ꯫ ꯐꯇꯋꯥ ꯗꯥꯔꯨꯜ, ꯃꯥꯅ ꯏꯔꯝꯕ ꯐꯇꯋꯥꯁꯤꯡꯗꯨꯒꯤ ꯂꯥꯏꯔꯤꯛ ꯑꯣꯏꯅ ꯐꯣꯡꯗꯣꯔꯛꯄꯗ ꯚꯣꯂꯨꯝ 16, 7 ꯁꯨꯈ꯭ꯔꯦ꯫ ꯑꯗꯣ ꯑꯗꯨꯒꯤ ꯑꯍꯥꯟꯕ ꯃꯨꯐꯇꯤꯁꯦ ꯃꯨꯐꯇꯤ ꯑꯖꯤꯖꯨꯔ ꯔꯍꯃꯥꯟ꯫ ꯑꯗꯨꯛ ꯌꯥꯝꯅ ꯆꯥꯎꯕ ꯃꯨꯐꯇꯤ ꯑꯖꯤꯖꯨꯔ ꯔꯍꯃꯥꯟꯁꯤꯅ ꯅꯣꯡꯃ ꯅꯨꯃꯤꯗꯥꯡ ꯐꯃꯨꯡꯗ ꯍꯤꯞꯄꯒ ꯗꯨꯋꯥ ꯗꯨꯔꯨꯗ ꯁꯨꯝ ꯁꯣꯜꯂꯛꯄ, ꯀꯨꯔꯥꯟꯒꯤ ꯑꯥꯌꯠ ꯈꯔ ꯁꯨꯝ ꯁꯣꯟꯕ꯫ ꯑꯗꯨꯗ ꯀꯨꯔꯥꯟꯒꯤ ꯑꯥꯌꯠ ꯑꯃ ꯁꯣꯜꯂꯛꯄꯗ ꯃꯥꯒꯤ ꯊꯃꯣꯏꯗ ꯆꯃꯝꯅꯕ ꯑꯃ ꯐꯥꯎꯔꯦ꯫ ꯀꯔꯤꯅ? ꯀꯨꯔꯥꯟꯒꯤ ꯑꯥꯌꯠ ꯑꯃꯗ ꯌꯥꯎꯔꯤ, "وأن ليس للإنسان إلا ما سعى"꯫ ꯃꯤꯑꯣꯏꯕꯅ ꯀꯔꯤꯝꯇ ꯐꯪꯉꯣꯏ, ꯃꯥꯅ ꯍꯣꯠꯅꯖꯈꯤꯕꯁꯤꯡ ꯑꯗꯨꯈꯛ ꯅꯠꯇꯅ ꯍꯥꯏꯕ꯫ ꯑꯗꯨ ꯑꯃꯔꯣꯝꯗꯅ ꯁꯤꯈ꯭ꯔꯕ ꯃꯤꯁꯤꯡꯁꯤ ꯁꯤꯈ꯭ꯔꯦ, ꯑꯗꯨ ꯃꯈꯣꯏꯒꯤꯗꯃꯛꯇ ꯍꯤꯡꯍꯧꯔꯤꯕ ꯃꯤꯁꯤꯡꯅ ꯏꯁꯥꯂꯦ ꯁꯋꯥꯕ ꯇꯧꯏ, ꯃꯍꯩ ꯁꯋꯥꯕꯀꯤ ꯈꯨꯗꯣꯜ ꯊꯥꯏ꯫ ꯑꯗꯨ ꯃꯌꯦꯠꯇ ꯌꯧꯏ ꯍꯥꯏꯅ ꯂꯩ꯫ ꯑꯗꯣ ꯁꯣꯝꯗ ꯀꯨꯔꯥꯟꯗ ꯍꯥꯏꯔꯤꯕꯅ ꯃꯁꯥ ꯃꯁꯥꯅ ꯇꯧꯕꯗꯨ ꯈꯛꯇ ꯐꯪꯒꯅꯤ, ꯑꯐꯕ ꯑꯣꯏꯔꯣ ꯐꯠꯇꯕ ꯑꯣꯏꯔꯣ꯫ ꯑꯗꯨꯗ ꯃꯥꯒꯤ ꯊꯃꯣꯏꯗ ꯆꯤꯡꯅꯕ ꯑꯃ ꯐꯥꯎꯔꯦ, "ꯑꯁ, ꯀꯔꯤꯅꯣ ꯁꯤꯗꯤ? ꯋꯥꯐꯝ ꯑꯅꯤꯁꯤꯗ ꯃꯥꯟꯅꯗꯕ ꯑꯃ ꯂꯩꯔꯦ꯫ ꯀꯔꯝꯕ ꯂꯥꯜꯂꯤ ꯍꯥꯏꯒꯅꯤ, ꯀꯔꯝꯕ ꯆꯨꯝꯃꯤ ꯍꯥꯏꯒꯅꯤ? ꯑꯅꯤꯃꯛꯁꯨ ꯀꯨꯔꯥꯟꯅꯤ, ꯍꯗꯤꯁꯅꯤ, ꯑꯃꯐꯥꯎ ꯂꯥꯜꯂꯤ ꯍꯥꯏꯕꯁꯨ ꯌꯥꯗꯦ꯫ ꯑꯩꯒꯤ ꯊꯃꯣꯏꯅꯗꯤ ꯃꯁꯤ ꯀꯔꯤꯅꯣ ꯆꯞ ꯆꯥꯅ ꯐꯩꯁꯂꯥ ꯇꯧꯕ ꯉꯝꯗ꯭ꯔꯦ꯫" ꯈꯨꯗꯛꯇꯨꯗ, ꯑꯍꯤꯡꯗꯨꯗ ꯃꯨꯐꯇꯤ ꯑꯖꯤꯖꯨꯔ ꯔꯍꯃꯥꯟ, ꯑꯗꯨꯛ ꯆꯥꯎꯕ ꯃꯨꯐꯇꯤꯗꯣ, ꯅꯣꯡꯉꯥꯟꯕ ꯉꯥꯏꯗꯦ꯫ ꯁꯤꯒꯤ ꯆꯤꯡꯗꯔꯤꯉꯩꯗ ꯁꯤꯈ꯭ꯔꯗꯤ ꯑꯩ ꯀꯔꯤ ꯑꯣꯏꯒꯗꯧꯔꯤꯁꯤꯀꯣ? ꯑꯜꯂꯥꯍꯕꯨ ꯀꯤꯕ꯫ ꯈꯨꯗꯛꯇ ꯗꯦꯋꯕꯟ ꯍꯥꯏꯕ ꯖꯒꯥꯁꯤꯗꯒꯤ ꯒꯪꯒꯣ ꯍꯥꯏꯕ ꯖꯒꯥꯁꯤ ꯀꯤꯂꯣꯃꯤꯇꯔ 34-5 ꯍꯦꯟꯅ ꯊꯥꯞꯄ ꯖꯒꯥꯅꯤ꯫ ꯃꯈꯣꯡꯅ ꯑꯗꯨꯝ ꯆꯠꯈ꯭ꯔꯦ꯫ ꯒꯪꯒꯣꯗ ꯃꯇꯝꯗꯨꯗ ꯃꯧꯂꯥꯅꯥ ꯔꯁꯤꯗ ꯑꯍꯃꯗ ꯒꯪꯒꯣꯍꯤ ꯔꯍꯃꯇꯨꯜꯂꯥꯍꯤ ꯑꯂꯩꯍꯤ ꯀꯧꯕ ꯑꯆꯧꯕ ꯑꯥꯂꯤꯝ ꯑꯃ, ꯕꯨꯖꯨꯔꯒ ꯑꯃ ꯍꯤꯡꯉꯤ꯫ ꯃꯉꯣꯟꯗ ꯍꯪꯕ ꯆꯠꯂꯤꯃꯦ, ꯀꯔꯤꯅꯣ ꯁꯤꯁꯦ? ꯃꯈꯣꯡꯅ ꯑꯗꯨꯝ ꯆꯠꯄꯁꯤ ꯆꯠꯄꯁꯤ ꯐꯖꯔꯒꯤ ꯅꯃꯥꯖ ꯃꯇꯝꯗ ꯒꯪꯒꯣ ꯌꯧꯔꯦ꯫ ꯑꯍꯤꯡꯁꯤꯗ ꯆꯠꯈ꯭ꯔꯦ ꯃꯇꯨꯡꯗ꯫ ꯇꯣ ꯃꯧꯂꯥꯅꯥ ꯔꯁꯤꯗ ꯑꯍꯃꯗ ꯒꯪꯒꯣꯍꯤꯁꯤ ꯃꯁꯖꯤꯗꯇ ꯊꯣꯛꯂꯛꯑꯒ ꯋꯖꯨ ꯇꯧꯗꯅ ꯂꯩꯔꯝꯕꯗ ꯊꯦꯡꯅꯔꯦ ꯃꯥꯅ꯫ ꯁꯂꯥꯝ ꯇꯧꯔꯦ꯫ ꯍꯖꯔꯠ ꯃꯧꯂꯥꯅꯥ ꯔꯁꯤꯗ ꯑꯍꯃꯗ ꯒꯪꯒꯣꯍꯤꯅ ꯍꯪꯉꯤ, "ꯑꯔꯦ ꯃꯨꯐꯇꯤ ꯁꯥꯍꯕ, ꯑꯃꯝꯕ ꯑꯍꯤꯡꯁꯤꯗ ꯅꯪꯕꯨ ꯀꯔꯝ ꯍꯥꯏꯅ ꯂꯥꯛꯏꯅꯣ?" ꯁꯤꯅꯦ꯫ ꯃꯥꯅ ꯃꯁꯥꯒꯤ ꯑꯄꯥꯝꯕꯗꯨ ꯍꯥꯏꯔꯦ, "ꯍꯖꯔꯠ, ꯁꯤꯅꯤ, ꯁꯤꯅꯤ꯫" ꯑꯗꯨ ꯃꯁꯤꯗ ꯑꯩꯒꯤ ꯊꯃꯣꯏꯗ ꯆꯃꯝꯅꯕ ꯑꯃ ꯐꯥꯎꯔꯦ, ꯚꯥꯞ ꯇꯥꯕ ꯉꯝꯗ꯭ꯔꯦ꯫ ꯇꯣ ꯀꯨꯔꯥꯟ ꯍꯗꯤꯁꯀꯤ ꯋꯥꯐꯝ ꯑꯃ ꯚꯥꯞ ꯇꯥꯕꯗ ꯂꯩꯔꯒ ꯁꯤꯈꯤꯕꯅ ꯍꯥꯟꯒꯗ꯭ꯔꯅꯅꯦ ꯃꯗꯨ ꯍꯪꯕ ꯂꯥꯛꯆꯕꯅꯤ ꯁꯤꯅꯦ꯫ ꯇꯣ ꯍꯖꯔꯠꯅ ꯍꯥꯏ, "ꯀꯔꯤꯅꯣ ꯍꯥꯏꯔꯣ, ꯍꯥꯏꯔꯣꯁꯦ꯫" ꯋꯖꯨ ꯇꯧꯅ ꯇꯧꯅ ꯃꯨꯐꯇꯤ ꯁꯥꯍꯕꯅ ꯍꯧꯖꯤꯛꯀꯤ ꯃꯥꯒꯤ ꯊꯃꯣꯏꯗ ꯆꯃꯝꯅꯔꯤꯕ ꯋꯥꯐꯝꯗꯨ ꯍꯥꯏꯔꯦ, ꯁꯤꯅꯤ꯫ ꯍꯖꯔꯠꯅ ꯍꯥꯏ, "ꯃꯨꯐꯇꯤ ꯁꯥꯍꯕ, ꯀꯩꯁꯨ ꯆꯃꯝꯅꯉꯥꯏ ꯑꯣꯏꯗꯦ꯫ ꯋꯥꯐꯝ ꯑꯅꯤꯗꯨ ꯇꯣꯉꯥꯟ ꯇꯣꯉꯥꯜꯂꯤ꯫ وأن ليس للإنسان إلا ما سعى꯫ ꯃꯁꯥ ꯃꯁꯥꯅ ꯇꯧꯕꯗꯨ ꯈꯛꯇ ꯃꯤꯑꯣꯏꯕꯅ ꯐꯪꯒꯅꯤ ꯍꯥꯏꯔꯤꯗꯨꯅ ꯃꯁꯥ ꯃꯁꯥꯅ ꯄꯨꯔꯛꯄ ꯏꯃꯥꯟꯗꯨ ꯑꯗꯨꯒꯤ ꯕꯗꯂꯥ ꯃꯥꯅ ꯐꯪꯒꯅꯤ꯫ ꯃꯤ ꯑꯃꯅ ꯏꯃꯥꯟ ꯄꯨꯔꯒ, ꯑꯃꯅ ꯏꯃꯥꯟ ꯄꯨꯔꯒ ꯑꯇꯣꯞꯄ ꯑꯃꯅ ꯀꯥꯟꯅꯕ ꯑꯗꯨ ꯐꯪꯉꯣꯏ꯫ ꯏꯃꯥꯟ ꯄꯨꯔꯛꯇꯕ ꯃꯤꯗ ꯀꯥꯟꯅꯔꯣꯏ꯫ ꯕꯁ ꯏꯃꯥꯟ ꯄꯨꯔꯛꯄ ꯃꯤꯗꯨꯅ ꯏꯃꯥꯟ ꯄꯨꯔꯛꯏ, ꯃꯉꯣꯟꯗ ꯀꯥꯟꯅꯅꯤ, ꯃꯤ ꯑꯇꯩꯅ ꯀꯥꯟꯅꯔꯣꯏ꯫ ꯑꯗꯨꯅꯤ ꯏꯃꯥꯟ ꯃꯨꯔꯥꯗ ꯃꯐꯝꯗꯨꯅ꯫ ꯑꯅꯤꯁꯨꯕ ꯏꯁꯥꯂꯦ ꯁꯋꯥꯕ ꯍꯥꯏꯕꯗꯨꯅ ꯏꯃꯥꯟ ꯅꯠꯇꯦ, ꯑꯃꯜꯅꯤ꯫ ꯑꯃꯜꯗꯤ ꯃꯤ ꯑꯃꯅ ꯇꯧꯔꯒ ꯃꯁꯥꯒꯤ ꯅꯐꯜ ꯑꯣꯏꯕ ꯑꯃꯜꯁꯦ ꯃꯤ ꯑꯇꯩꯗ ꯑꯍꯤꯡꯕ ꯑꯣꯏꯔꯣ ꯑꯁꯤꯕ ꯑꯣꯏꯔꯣ ꯃꯗꯨꯗ ꯈꯨꯗꯣꯜ ꯑꯣꯏꯅ ꯏꯁꯥꯂꯦ ꯁꯋꯥꯕ ꯄꯤꯊꯣꯛꯄ ꯌꯥꯏ꯫ ꯑꯗꯨꯁꯨ ꯆꯨꯝꯃꯤ, ꯁꯤꯁꯨ ꯆꯨꯝꯃꯤ, ꯑꯅꯤꯃꯛ ꯆꯨꯝꯃꯤ꯫ ꯑꯜꯍꯝꯗꯨꯂꯤꯜꯂꯥꯍ, ꯑꯩꯅ ꯌꯥꯝꯅ ꯂꯨꯅ ꯈꯜꯂꯨꯁꯤꯗꯤ ꯍꯖꯔꯠꯀꯤ ꯃꯐꯝꯗꯗꯤ ꯌꯥꯝꯅ ꯂꯥꯏꯕ ꯄꯣꯠꯁꯛ ꯑꯃ ꯑꯣꯏꯔꯝꯃꯦ꯫ ꯋꯖꯨ ꯇꯧ ꯇꯧꯅ ꯈꯨꯗꯛꯇ ꯍꯥꯏꯔꯦ꯫ ꯑꯜꯍꯝꯗꯨꯂꯤꯜꯂꯥꯍ, ꯐꯖꯔ ꯅꯃꯥꯖ ꯑꯃꯨꯛꯀ ꯗꯦꯋꯕꯟꯗ ꯍꯜꯂꯛꯑꯦ꯫ ꯑꯩꯅ ꯍꯥꯏꯖꯔꯤꯕꯗꯤ ꯑꯩꯈꯣꯏ ꯏꯆꯤꯜ ꯏꯅꯥꯎ, ꯏꯆꯦ ꯏꯆꯟ ꯂꯣꯏꯅꯃꯛꯁꯨ ꯑꯇꯣꯞꯄ ꯖꯥꯇꯤꯒꯤ ꯃꯤꯑꯣꯏꯁꯤꯡꯒ ꯂꯣꯏꯅꯕ ꯇꯤꯟꯅꯕꯗ, ꯅꯠꯇ꯭ꯔꯒ ꯃꯨꯁꯜꯃꯥꯟ ꯑꯩꯈꯣꯏꯒꯤ ꯃꯅꯨꯡꯗꯁꯨ ꯑꯞ ꯇꯨ ꯗꯦꯠ ꯑꯣꯏꯕ, ꯖꯦꯟꯇꯜꯃꯦꯟ ꯑꯣꯏꯕ, ꯗꯤꯟꯗ ꯊꯥꯖꯕ ꯋꯥꯠꯄ, ꯑꯗꯨ ꯃꯤꯑꯣꯏꯁꯤꯡꯅ ꯀꯥꯔꯟ ꯑꯣꯏꯕ ꯋꯥ ꯉꯥꯡꯕ ꯌꯥꯎꯏ꯫ ꯃꯗꯨꯅ ꯏꯁꯂꯥꯝꯗ ꯏꯃꯥꯟꯗ ꯆꯤꯡꯅꯍꯟꯕ꯫ ꯈꯨꯗꯝ ꯑꯣꯏꯅ ꯑꯍꯂꯦ ꯍꯗꯤꯁ ꯍꯥꯏꯕ ꯒ꯭ꯔꯨꯞ ꯑꯃ ꯂꯩ, ꯃꯁꯤ ꯆꯤꯡꯅꯍꯟꯕꯁꯤꯗꯤ ꯃꯣꯏ ꯃꯊꯧꯁꯤ ꯏꯁꯂꯥꯝꯗ ꯂꯩꯖꯟ ꯂꯩꯖꯜꯂꯒ ꯏꯁꯂꯥꯝꯒꯤ ꯄꯣꯠ ꯀꯨꯔꯥꯟ ꯍꯗꯤꯁ ꯆꯤꯡꯅꯍꯟꯕ꯫ ꯑꯁꯨꯃꯥꯏꯅ ꯖꯤꯀꯔ ꯇꯧꯕ ꯅꯛꯁꯕꯟꯗꯤ ꯀꯥꯡꯕꯨ ꯑꯣꯏꯅ ꯗꯤꯟ ꯏꯃꯥꯟ ꯅꯃꯥꯖ ꯊꯥꯗꯣꯛꯄ, ꯒꯟꯖꯥ ꯊꯛꯄ, ꯖꯤꯀꯔ ꯇꯧꯕ, ꯆꯤꯡꯅꯍꯟꯕꯇꯅꯤ ꯃꯣꯏ ꯇꯧꯔꯤꯁꯦ꯫ ꯇꯁꯦꯡꯕꯅ ꯃꯨꯁꯜꯃꯥꯟꯁꯤꯡꯒꯤ ꯃꯅꯨꯡꯗꯁꯨ ꯃꯤꯑꯣꯏꯕꯒꯤ ꯏꯃꯥꯟ ꯑꯃꯜ ꯆꯦꯛꯁꯤꯟꯅ, ꯑꯜꯂꯥꯍꯗ ꯊꯥꯖꯕ, ꯗꯤꯟꯗ ꯊꯥꯖꯕ ꯍꯦꯟꯒꯠꯍꯟꯅꯕ ꯍꯣꯠꯅꯕꯒꯤ ꯃꯍꯨꯠꯇ ꯍꯦꯟꯅ ꯆꯤꯡꯅꯕ ꯋꯥꯠꯂꯒ ꯏꯃꯥꯟ ꯈꯔꯥꯕ ꯑꯣꯏꯔꯒ ꯃꯨꯔꯇꯠ ꯑꯣꯏꯅ ꯁꯤꯍꯟꯅꯕ ꯍꯣꯠꯅꯕ ꯌꯥꯎꯔꯤ꯫ ꯑꯗꯨ ꯃꯣꯏꯗꯤ ꯑꯗꯨ ꯑꯆꯧꯕ ꯊꯕꯛꯅꯤ, ꯑꯩꯈꯣꯏꯅ ꯈꯪꯉꯤꯁꯤ ꯂꯣꯏ ꯈꯪ ꯅꯠꯇꯦ꯫ ꯈꯨꯗꯝ ꯑꯣꯏꯅ ꯅꯈꯣꯏꯅ ꯏꯃꯥꯝꯒꯤ ꯃꯇꯨꯡ ꯏꯜꯂꯤ, ꯏꯃꯥꯝꯗꯤ ꯀꯅꯥꯒꯤ ꯃꯇꯨꯡ ꯏꯜꯂꯤ? ꯁꯨꯝ ꯀꯣꯏꯁꯟ ꯇꯧꯁꯤꯜꯂꯛꯄꯒꯨꯝꯕ꯫ ꯑꯗꯒꯤ ꯀꯤꯕꯂꯥꯔꯣꯝꯗ ꯈꯥꯅꯥ ꯀꯥꯕꯥꯗ ꯅꯃꯥꯖꯗ ꯑꯣꯜꯂ ꯁꯣꯟꯒꯗꯕꯅꯤ꯫ ꯈꯥꯅꯥ ꯀꯥꯕꯥ ꯂꯥꯠꯂꯤꯔꯣ ꯅꯈꯣꯏꯁꯤꯕꯣ? ꯁꯨꯃꯥꯏꯅ ꯆꯃꯝꯅꯕ ꯀꯌꯥ ꯀꯌꯥ ꯄꯣꯛꯍꯟꯕꯁꯨ ꯌꯥꯎꯔꯤꯕꯀꯣ꯫ ꯑꯗꯨꯅ ꯁꯤꯒꯨꯝꯕ ꯃꯤ ꯏꯃꯥꯟ ꯏꯁꯂꯥꯝꯗ ꯆꯤꯡꯅꯕ ꯄꯣꯛꯍꯟꯒꯗꯕ ꯃꯤꯁꯤꯡꯁꯦ ꯇꯤꯟꯅꯔꯣꯏꯗꯕ ꯑꯍꯜ ꯂꯃꯟ꯫ ꯀꯔꯤꯒꯨꯝꯕ ꯑꯗꯨꯒꯨꯝꯕ ꯋꯥꯐꯝ ꯑꯩꯈꯣꯏꯒꯤ ꯀꯣꯛꯇ ꯂꯥꯛꯄ ꯇꯥꯔꯗꯤ ꯊꯨꯅ ꯎꯂꯃꯥꯁꯤꯡꯒꯤ ꯃꯅꯥꯛ ꯆꯠꯂꯒ ꯆꯤꯡꯅꯕ ꯀꯣꯛꯍꯜꯂꯒ ꯏꯃꯥꯟꯗꯣ ꯍꯤꯐꯥꯖꯠ ꯇꯧꯒꯗꯕꯅꯦ꯫ ꯕꯍꯔꯍꯥꯜ ꯀꯌꯥꯃꯠ ꯂꯥꯛꯀꯅꯤ, ꯍꯤꯁꯥꯕ ꯀꯤꯇꯥꯕ ꯑꯣꯟꯒꯅꯤ ꯍꯥꯏꯕꯗ ꯀꯔꯤꯝꯇ ꯆꯤꯡꯅꯕ ꯂꯩꯇꯦ꯫ ꯍꯗꯤꯁ ꯑꯁꯤꯒꯤ ꯋꯥꯍꯩꯒꯤ ꯇꯍꯀꯤꯛ ꯇꯧꯕ ꯑꯣꯏꯅ ꯏꯃꯥꯝ ꯃꯨꯖꯥꯍꯤꯗꯅ ꯍꯥꯏ, ꯑꯜ ꯀꯨꯁꯇꯥꯁꯨ, ꯃꯁꯤ ꯑꯔꯕꯤꯗꯁꯨ ꯁꯤꯖꯤꯟꯅꯕ, ꯑꯗꯨꯒ ꯔꯨꯝꯒꯤ ꯃꯔꯣꯟꯗꯁꯨ ꯁꯤꯖꯤꯟꯅꯕ ꯋꯥꯍꯩ ꯑꯃꯅꯦ꯫ ꯃꯁꯤꯒꯤ ꯑꯔꯊ ꯑꯜ ꯑꯗꯂꯨ ꯕꯤꯔ ꯔꯨꯃꯤꯌꯥꯇꯤ, ꯔꯨꯝꯒꯤ ꯃꯔꯣꯟꯗ ꯋꯥꯌꯦꯜ ꯕꯤꯆꯥꯔ ꯆꯨꯝꯅ ꯇꯧꯕ ꯀꯧꯏ ꯀꯤꯁ ꯍꯥꯏꯕꯁꯦ꯫ ꯑꯣꯔ ꯋꯌꯨꯀꯥꯜ ꯑꯜ ꯀꯤꯁꯇꯨ ꯃꯁꯗꯔꯨꯟ, ꯀꯤꯁ ꯍꯥꯏꯕ ꯋꯥꯍꯩꯁꯦ ꯃꯁꯗꯔꯅꯤ꯫ ꯑꯜ ꯃꯨꯛꯁꯤꯇꯨ ꯋ ꯍꯨꯋꯜ ꯑꯥꯗꯤꯜ, ꯃꯨꯛꯁꯤꯠ ꯍꯥꯏꯔꯒꯅ ꯋꯥꯌꯦꯜ ꯕꯤꯆꯥꯔ ꯆꯨꯝꯅ ꯇꯧꯕ ꯃꯤꯗꯨꯕꯨ ꯀꯧꯏ꯫ ꯑꯗꯨꯒ ꯑꯅꯤꯁꯨꯕ ꯁꯤꯒ ꯍꯥꯏꯐꯦꯠ ꯃꯥꯟꯅꯕ ꯋꯥꯍꯩ ꯑꯃꯅ ꯑꯔꯕꯤꯗ ꯀꯥꯁꯤꯠ ꯍꯥꯏꯕ ꯋꯥꯍꯩꯁꯤꯅꯤ꯫ ꯀꯥꯁꯤꯠ ꯍꯥꯏꯕ ꯑꯁꯤꯒꯤ ꯑꯔꯊꯅ ꯖꯥꯏꯔ, ꯖꯥꯂꯤꯝ ꯍꯥꯏꯕꯅꯤ, ꯍꯤꯡꯁꯥ ꯇꯧꯕ ꯍꯥꯏꯕꯅꯤ꯫ ꯑꯅꯤꯃꯛꯁꯤ ꯀꯨꯔꯥꯟꯗ ꯂꯥꯛꯄ ꯋꯥꯍꯩꯅꯤ, ꯀꯥꯁꯤꯠꯁꯨ ꯑꯣꯔ ꯀꯤꯁꯇꯁꯨꯀꯣ꯫ ꯑꯅꯤꯃꯛꯀꯤ ꯑꯔꯊ ꯈꯦꯠꯅꯩ꯫ ꯑꯠꯆꯥ꯫ ꯁꯤꯗ ꯂꯥꯛꯏꯕ ꯋꯥꯍꯩꯁꯤ ꯋꯥꯌꯦꯜ ꯕꯤꯆꯥꯔ ꯆꯨꯝꯕ ꯍꯥꯏꯕꯗꯒꯤ ꯂꯥꯛꯄ ꯋꯥꯍꯩꯅꯤ꯫ ꯆꯨꯝꯅ ꯑꯃꯜ ꯅꯃꯥꯁꯦ ꯑꯣꯟꯒꯅꯤ, ꯑꯗꯨꯅꯤ ꯑꯃꯜꯁꯤ ꯑꯣꯟꯒꯅꯤ꯫ ꯑꯗꯨꯒ ꯂꯣꯏꯅ ꯍꯗꯤꯁꯁꯤꯒꯤ ꯁꯅꯗ, ꯏꯃꯥꯝ ꯕꯨꯈꯥꯔꯤꯒꯤ ꯑꯍꯥꯟꯕ ꯎꯁꯇꯥꯗ ꯃꯐꯝꯁꯤꯗ ꯅꯀꯜ ꯇꯧꯔꯤꯁꯦ, ꯑꯍꯃꯗ ꯏꯕꯅꯤ ꯏꯁꯍꯥꯛ ꯀꯧꯕ ꯑꯆꯧꯕ ꯃꯨꯍꯗꯤꯁꯅꯤ, ꯃꯇꯝꯗꯨꯒꯤ ꯏꯃꯥꯝ ꯕꯨꯈꯥꯔꯤꯒꯤ ꯎꯁꯇꯥꯗ꯫ ꯃꯍꯥꯛꯅ ꯍꯗꯤꯁ ꯑꯁꯤ ꯕꯌꯥꯟ ꯇꯧꯏ, ꯃꯍꯥꯛꯀꯤ ꯃꯊꯛ ꯊꯪꯕ ꯎꯁꯇꯥꯗ ꯃꯨꯍꯝꯃꯗ ꯏꯕꯅꯤ ꯐꯨꯖꯩꯜꯗꯒꯤ꯫ ꯃꯨꯍꯝꯃꯗ ꯏꯕꯅꯤ ꯐꯨꯖꯩꯜꯒꯤ ꯃꯊꯛ ꯊꯪꯕ ꯎꯁꯇꯥꯗ ꯑꯗꯨꯒꯤ ꯃꯃꯤꯡꯅ ꯎꯃꯥꯔꯥ ꯕꯤꯟ ꯀꯑꯀꯥ ꯀꯧꯏ꯫ ꯎꯃꯥꯔꯥ ꯕꯤꯟ ꯀꯑꯀꯥꯁꯤꯒꯤ ꯃꯊꯛ ꯊꯪꯕ ꯎꯁꯇꯥꯗ ꯑꯗꯨ, ꯑꯣꯖꯥ ꯑꯗꯨꯒꯤ ꯃꯃꯤꯡꯅ ꯑꯕꯨ ꯖꯨꯔꯑꯥ ꯀꯧꯏ꯫ ꯑꯕꯨ ꯖꯨꯔꯑꯥ ꯀꯧꯕ ꯎꯁꯇꯥꯗ ꯑꯁꯦ, ꯁꯦꯈ ꯑꯁꯦ, ꯃꯁꯤ ꯇꯥꯕꯤꯏꯅꯤ꯫ ꯃꯥꯒꯤ ꯎꯁꯇꯥꯗꯀꯤ ꯃꯃꯤꯡꯅ ꯍꯖꯔꯠ ꯑꯕꯨ ꯍꯨꯔꯩꯔꯥ ꯔꯖꯤꯌꯜꯂꯥꯍꯨ ꯇꯥꯂꯥ ꯑꯟꯍꯨ ꯀꯧꯏ꯫ ꯑꯕꯨ ꯍꯨꯔꯩꯔꯥ ꯁꯍꯥꯕꯤꯅꯤ꯫ ꯔꯁꯨꯜ ꯏꯃꯣ ꯁꯜꯂꯜꯂꯥꯍꯨ ꯑꯂꯩꯍꯤ ꯋꯁꯜꯂꯝꯒꯤ ꯁꯥꯒꯤꯔꯗꯅꯤ꯫ ꯁꯍꯥꯕꯥꯁꯤꯡꯒꯤ ꯃꯅꯨꯡꯗ ꯈ꯭ꯋꯥꯏꯗꯒꯤ ꯍꯦꯟꯅ ꯍꯗꯤꯁ ꯕꯌꯥꯟ ꯇꯧꯕ ꯁꯍꯥꯕꯤꯅꯤ꯫ ꯍꯥꯏꯔꯤꯕ ꯑꯆꯧꯕ ꯃꯨꯍꯗꯤꯁ ꯍꯖꯔꯠ ꯑꯕꯨ ꯍꯨꯔꯩꯔꯥ ꯔꯖꯤꯌꯜꯂꯥꯍꯨ ꯇꯥꯂꯥ ꯑꯟꯍꯨꯁꯤꯅ ꯍꯥꯏ, ꯀꯔꯤ ꯍꯥꯏ? قال قال النبي صلى الله عليه وسلم꯫ ꯑꯜꯂꯥꯍꯒꯤ ꯅꯕꯤ ꯁꯜꯂꯜꯂꯥꯍꯨ ꯑꯂꯩꯍꯤ ꯋꯁꯜꯂꯝꯅ ꯍꯥꯏꯕꯤꯔꯝꯃꯤ꯫ ꯀꯔꯤ ꯍꯥꯏꯕꯤꯔꯝꯃꯤ? كلمتان حبيبتان꯫ ꯋꯥꯍꯩ ꯑꯅꯤꯇꯪ ꯂꯩ꯫ ꯍꯥꯏꯔꯤꯕ ꯋꯥꯍꯩ ꯑꯅꯤꯁꯦ ꯌꯥꯝꯅ ꯅꯨꯡꯁꯤ, ꯌꯥꯝꯅ ꯄꯥꯝꯃꯤ꯫ إلى الرحمن, ꯔꯍꯃꯥꯟ ꯍꯥꯏꯗꯤ ꯑꯜꯂꯥꯍꯅ꯫ ꯑꯜꯂꯥꯍꯅ ꯌꯥꯝꯅ ꯄꯥꯝꯕ, ꯌꯥꯝꯅ ꯅꯨꯡꯁꯤꯕ ꯋꯥꯍꯩ ꯑꯅꯤ ꯂꯩ꯫ خفيفتان على اللسان, ꯍꯥꯏꯔꯤꯕ ꯋꯥꯍꯩ ꯑꯅꯤꯁꯦ ꯆꯤꯟꯅ ꯍꯥꯏꯗꯣꯛꯄꯗ ꯌꯥꯝꯅ ꯌꯥꯡꯉꯤ, ꯑꯔꯨꯝꯕ ꯅꯠꯇꯦ, ꯑꯋꯥꯕ ꯅꯠꯇꯦ, ꯌꯥꯝꯅꯁꯨ ꯌꯥꯡꯕ ꯍꯥꯏꯗꯣꯛꯄꯗ꯫ ꯑꯗꯨꯒ ثقيلتان في الميزان, ꯍꯌꯦꯡ ꯍꯁꯔꯒꯤ ꯅꯨꯃꯤꯠꯇ ꯃꯁꯤꯒꯤ ꯅꯦꯀꯤꯁꯦ ꯊꯥꯡꯒꯠꯂꯒ ꯑꯣꯜꯂꯛꯄ ꯃꯇꯝꯗꯨꯗ ꯌꯥꯝꯅ ꯂꯨꯝꯒꯗꯕ, ꯌꯥꯝꯅ ꯈꯟ ꯂꯩꯒꯗꯕ ꯑꯗꯨꯒꯨꯝꯕ ꯋꯥꯍꯩꯅꯤ꯫ ꯄꯣꯠꯁꯤ ꯗꯨꯅꯤꯌꯥꯗꯁꯨ ꯃꯌꯥꯝ ꯑꯃ ꯆꯥꯎꯔꯒꯁꯨ ꯂꯨꯝꯗꯕ ꯃꯌꯥꯝ ꯂꯩꯗꯅ, ꯂꯁꯤꯡ, ꯆꯔꯨ, ꯁꯨꯝꯕꯁꯤ ꯃꯌꯥꯝ ꯑꯃ ꯀꯣꯛꯊꯣꯡ ꯑꯃ ꯆꯥꯎꯔꯁꯨ ꯂꯨꯝꯗꯦ, ꯑꯆꯧꯕ ꯀꯣꯛꯊꯣꯡ ꯑꯃ ꯄꯨꯟꯁꯤꯜꯂꯁꯨ꯫ ꯑꯗꯨꯒꯤ ꯃꯔꯛꯇ ꯅꯨꯡ, ꯌꯣꯠ, ꯃꯁꯤꯅ ꯄꯣꯠꯅ ꯈꯖꯤꯛꯇ ꯂꯨꯝꯕ ꯃꯌꯥꯝ ꯂꯨꯝꯂꯦ꯫ ꯑꯁꯨꯃꯥꯏꯅ ꯇꯧꯅ ꯃꯤꯑꯣꯏꯕ ꯑꯩꯈꯣꯏꯅ ꯑꯩꯈꯣꯏꯒꯤ ꯑꯃꯜꯁꯦ, ꯃꯁꯤ ꯍꯌꯦꯡ ꯑꯣꯟꯕ ꯃꯇꯝꯗ ꯑꯣꯏꯅꯥꯡ ꯌꯥꯝꯕꯁꯨ ꯌꯥꯎꯒꯅꯤ, ꯑꯗꯨꯒ ꯌꯥꯝꯅ ꯂꯨꯝꯕꯁꯨ ꯌꯥꯎꯒꯅꯤ꯫ ꯌꯥꯝꯅ ꯂꯨꯝꯒꯗꯕ ꯑꯗꯨꯒꯤ ꯃꯅꯨꯡꯗꯒꯤ ꯁꯤꯒꯤ ꯋꯥꯍꯩ ꯑꯅꯤꯁꯤꯁꯨ ꯑꯃꯅꯦ꯫ ꯍꯥꯏꯔꯤꯕ ꯋꯥꯍꯩ ꯑꯅꯤꯗꯣ ꯀꯔꯤꯅꯣ? سبحان الله وبحمده، سبحان الله العظيم ꯍꯥꯏꯕ ꯋꯥꯍꯩ ꯑꯅꯤꯁꯦ꯫ ꯑꯗꯣ ꯃꯁꯤ ꯑꯜꯂꯥꯍꯒꯤ ꯃꯇꯤꯛ ꯃꯒꯨꯟ ꯊꯥꯒꯠꯄ ꯋꯥꯍꯩꯅꯤ, ꯇꯁꯕꯤꯍꯅꯤ ꯃꯁꯤꯀꯣ꯫ ꯁꯨꯕꯍꯥꯅꯜꯂꯥꯍꯒꯤ ꯃꯥꯅ ꯌꯥꯝꯅ ꯁꯦꯡꯉꯤ ꯑꯜꯂꯥꯍꯗꯤ ꯍꯥꯏꯕ꯫ ꯃꯁꯤꯒꯤ ꯃꯃꯥꯡꯗ ꯋꯥꯍꯩ ꯑꯃ ꯃꯐꯍꯨꯝ ꯑꯣꯏꯅ ꯂꯣꯠꯇ ꯂꯩ, ꯑꯗꯨꯗꯤ ꯀꯩꯅꯣ, أسبح سبحان الله, ꯑꯩꯅ ꯊꯥꯒꯠꯆꯔꯤ ꯁꯦꯡꯂꯕ ꯃꯄꯨ ꯑꯜꯂꯥꯍ ꯃꯍꯥꯛꯄꯨ ꯍꯥꯏꯕꯅꯦ꯫ ꯑꯩꯅ ꯊꯥꯒꯠꯆꯔꯤ ꯁꯦꯡꯂꯕ ꯃꯄꯨ ꯃꯍꯥꯛꯄꯨ꯫ وبحمده, ꯁꯤꯁꯨ ꯑꯩꯅ ꯃꯍꯥꯛꯄꯨ ꯊꯥꯒꯠꯆꯔꯤ꯫ ꯍꯥꯏꯔꯤꯕ ꯑꯜꯂꯥꯍ ꯃꯄꯨ ꯃꯍꯥꯛꯀꯤ ꯃꯇꯤꯛ ꯃꯒꯨꯟ ꯌꯥꯝꯅ ꯆꯥꯎꯏ ꯍꯥꯏꯕꯁꯤꯁꯨ ꯑꯩꯅ ꯊꯥꯒꯠꯆꯔꯤ꯫ سبحان الله العظيم, ꯌꯥꯝꯅ ꯁꯦꯡꯉꯤ, ꯑꯜꯂꯥꯍ ꯃꯍꯥꯛꯇꯤ ꯑꯃꯁꯨꯡ ꯌꯥꯝꯅ ꯃꯍꯥꯛꯀꯤ ꯊꯥꯛ ꯋꯥꯡꯉꯤ ꯍꯥꯏꯕ, ꯃꯁꯤ ꯑꯔꯊꯁꯦ꯫ ꯑꯗꯣ ꯁꯤꯒꯤ ꯋꯥꯍꯩ ꯑꯅꯤꯁꯤꯅ ꯕꯨꯈꯥꯔꯤ ꯁꯔꯤꯐꯁꯤꯒꯤ ꯑꯔꯣꯏꯕ ꯋꯥꯍꯩ ꯑꯣꯏꯔꯦ꯫ तो भाई बुजुर्गो, दोस्तों ꯑꯃꯗꯤ ꯅꯨꯄꯤ ꯃꯆꯥꯁꯤꯡ, ꯅꯈꯣꯏ ꯑꯩꯈꯣꯏ ꯂꯣꯏꯅꯃꯛ ꯑꯜꯂꯥꯍꯒꯤ ꯃꯅꯥꯛꯇ ꯍꯟꯒꯗꯕ ꯉꯥꯛꯇꯅꯤ꯫ ꯑꯜꯂꯥꯍꯒꯤ ꯃꯅꯥꯛꯇ ꯍꯜꯂ ꯃꯇꯨꯡꯗ ꯑꯩꯈꯣꯏꯒꯤ ꯅꯦꯀꯤ ꯑꯣꯟꯒꯅꯤ, ꯒꯨꯅꯥ ꯑꯣꯟꯒꯅꯤ ꯍꯥꯏꯕꯁꯦ ꯁꯣꯏꯗ꯭ꯔꯕꯅꯤ꯫ ꯀꯨꯔꯥꯟꯒꯤ ꯃꯐꯝ ꯀꯌꯥꯗ ꯋꯥꯐꯝ ꯑꯁꯤ ꯌꯥꯎꯔꯤ꯫ ꯅꯦꯀꯤ ꯑꯣꯟꯕ ꯃꯇꯝꯗ ꯅꯦꯀꯤꯅ ꯂꯨꯝꯃꯕ ꯀꯥꯡꯕꯨꯗꯣ ꯃꯗꯨ ꯖꯟꯅꯠꯇ ꯅꯨꯡꯉꯥꯏꯅ ꯊꯝꯕꯤꯈ꯭ꯔꯒꯅꯤ꯫ فأما من ثقلت موازينه فهو في عيشة راضية. ꯑꯗꯨꯒ ꯅꯦꯀꯤꯅ ꯌꯥꯡꯈ꯭ꯔꯕ, ꯒꯨꯅꯥꯅ ꯂꯨꯝꯈ꯭ꯔꯕ ꯑꯗꯨꯒꯤ ꯃꯤꯁꯛ ꯑꯣꯏꯔꯒꯅ ꯃꯈꯣꯏꯗꯣ فأمه هاوية, ꯃꯈꯣꯏꯒꯤ ꯂꯩꯐꯝ ꯍꯥꯋꯤꯌꯥ ꯑꯣꯏꯒꯅꯤ꯫ وما أدراك ما هيه, ꯈꯪꯂꯕ꯭ꯔꯥ ꯑꯦ ꯅꯕꯤ ꯅꯍꯥꯛ ꯍꯥꯋꯤꯌꯥ ꯍꯥꯏꯕꯁꯤ ꯀꯔꯝꯕ ꯖꯒꯥꯅꯣ? نار حامية, ꯒꯔꯪ ꯒꯔꯪ ꯆꯥꯛꯈꯠꯇꯨꯅ ꯂꯩꯈ꯭ꯔꯕ ꯗꯣꯖꯈꯀꯤ ꯃꯩꯅꯤ꯫ ꯑꯗꯨ ꯒꯨꯅꯥꯅ ꯍꯦꯜꯂꯒ ꯅꯦꯀꯤꯅ ꯌꯥꯝꯍꯧꯗ꯭ꯔꯗꯤ ꯖꯍꯟꯅꯝꯗ ꯃꯩ ꯂꯩꯐꯝ ꯑꯣꯏꯗꯧꯔꯤ꯫ ꯑꯜꯂꯥꯍꯅ ꯑꯩꯈꯣꯏ ꯂꯣꯏꯅꯃꯛ ꯍꯤꯐꯥꯖꯠ ꯇꯧꯕꯤꯕ ꯑꯣꯏꯁꯅꯨ꯫ तो भाई बुजुर्गो, दोस्तों, ꯅꯦꯀꯤ ꯀꯔꯝ ꯍꯥꯏꯅ ꯑꯣꯟꯒꯅꯤ, ꯕꯗꯤ ꯀꯔꯝ ꯍꯥꯏꯅ ꯑꯣꯟꯒꯅꯤ, ꯁꯤ ꯑꯃꯈꯛꯇꯪꯒ ꯑꯃꯨꯛ ꯂꯥꯏꯅꯕ ꯑꯩ ꯊꯝꯖꯔꯝꯒꯦ ꯚꯥꯏ꯫ ꯌꯦꯡꯉꯣ, ꯃꯤꯠꯅ ꯎꯗꯕ ꯄꯣꯠꯁꯨ ꯑꯜꯂꯥꯍꯗꯤ ꯑꯣꯟꯕ ꯉꯝꯃꯤ꯫ ꯑꯅꯤꯁꯨꯕꯅ ꯃꯤꯠꯅ ꯎꯗꯕ ꯄꯣꯠꯁꯦ ꯑꯎꯕ ꯄꯣꯠ ꯑꯃ ꯑꯣꯏꯅ ꯅꯦꯀꯤꯁꯤꯒꯤ ꯁꯀꯜ ꯁꯨꯔꯠ ꯑꯜꯂꯥꯍꯅ ꯑꯣꯟꯊꯣꯛꯑꯒ ꯑꯣꯟꯕ ꯌꯥꯏ꯫ ꯒꯨꯅꯥꯁꯤꯒꯤꯁꯨ ꯇꯝꯊꯤꯕ ꯐꯠꯇꯕ ꯁꯀꯜ ꯁꯨꯔꯠ ꯑꯣꯟꯊꯣꯛꯑꯒ ꯒꯨꯅꯥꯗꯨ ꯅꯥꯀꯜ ꯑꯃꯗ ꯊꯝꯕ, ꯅꯦꯀꯤꯅ ꯃꯥꯒꯤ ꯐꯖꯕ ꯁꯀꯜꯁꯤꯡꯗꯨ ꯁꯦꯝꯗꯣꯛꯑꯒ ꯅꯦꯀꯤꯒꯤ ꯃꯥꯏꯀꯩ ꯊꯝꯕ ꯑꯣꯟꯕꯁꯦ, ꯁꯤꯁꯨ ꯍꯗꯤꯁꯇ ꯂꯩ꯫ ꯅꯠꯇ꯭ꯔꯒꯅ ꯎꯗ ꯄꯣꯠꯇꯣ ꯑꯣꯟꯕ ꯉꯝꯕ ꯑꯜꯂꯥꯍꯅ ꯑꯗꯨꯒꯨꯝꯕ ꯈꯨꯠꯂꯥꯏ ꯄꯨꯊꯣꯔꯛꯈ꯭ꯔꯦ꯫ ꯉꯁꯤ ꯗꯨꯅꯤꯌꯥꯗꯁꯨ ꯎꯗ ꯄꯣꯠ ꯃꯌꯥꯝ ꯑꯣꯜꯂꯦ꯫ ꯈꯨꯗꯝ ꯑꯣꯏꯅ ꯅꯨꯡꯁꯤꯠꯁꯤ ꯑꯩꯈꯣꯏꯅ ꯎꯗꯦ, ꯅꯨꯡꯁꯤꯠ ꯑꯣꯜꯂꯦ ꯍꯧꯖꯤꯛ꯫ ꯒꯥꯔꯤꯗ ꯅꯨꯡꯁꯤꯠ ꯍꯥꯜꯂꯤ, ꯒꯥꯔꯤꯒꯤ ꯇꯌꯥꯔꯁꯤꯡꯗ ꯃꯤꯇꯔꯗ ꯑꯣꯜꯂꯤꯗꯅꯦ, ꯑꯁꯨꯛ ꯍꯥꯜꯂꯨ, ꯑꯁꯨꯛ ꯍꯥꯜꯂꯨ, 35꯫ ꯒꯥꯔꯤ ꯃꯆꯥꯁꯤꯡꯗ, ꯑꯆꯧꯕꯅ ꯈꯔ ꯍꯦꯟꯅ꯫ ꯑꯗꯣ ꯁꯤꯗꯩ ꯈꯔ ꯍꯦꯟꯈꯤꯕ ꯇꯥꯔꯗꯤ ꯄꯣꯛꯈꯥꯏꯔꯅꯤ ꯇꯌꯥꯔ ꯑꯗꯨ꯫ ꯑꯗꯨꯅ ꯁꯠ ꯁꯠ ꯌꯥꯔꯦ ꯌꯥꯔꯦ ꯂꯥꯎꯔꯤꯕꯅꯦ꯫ ꯑꯗꯣ ꯅꯨꯡꯁꯤꯠ ꯑꯣꯜꯂꯤ꯫ ꯍꯥꯟꯅꯒꯤ ꯅꯨꯡꯁꯤꯠꯁꯨ ꯎꯕ ꯅꯠꯇꯦ꯫ ꯁꯨꯃꯥꯏꯅ ꯑꯩꯈꯣꯏꯒꯤ ꯃꯤꯠꯇ ꯌꯥꯎꯔꯤꯕ ꯄꯋꯥꯔꯁꯦ, ꯃꯉꯥꯜꯁꯦ, ꯃꯁꯤ ꯃꯤꯠꯅ ꯎꯕ ꯅꯠꯇꯦ꯫ ꯃꯤꯠꯁꯤꯅꯗꯤ ꯄꯣꯠ ꯑꯇꯩ ꯎꯔꯤ, ꯂꯦꯀꯤꯟ ꯃꯤꯠ ꯃꯉꯣꯟꯗ ꯌꯥꯎꯔꯤ ꯎꯕ ꯉꯝꯕꯤ ꯄꯋꯥꯔꯁꯦ, ꯁꯛꯇꯤꯁꯦ, ꯃꯁꯤ ꯑꯣꯟꯕ ꯉꯝꯕ꯭ꯔꯥ? ꯃꯁꯤ ꯑꯩꯈꯣꯏꯅ ꯎꯕ꯭ꯔꯥ? ꯎꯗꯦ꯫ ꯃꯁꯤ ꯑꯣꯜꯂꯤꯁꯤꯅꯦ꯫ ꯃꯤꯠꯀꯤ ꯗꯥꯛꯇꯔꯁꯤꯅ ꯃꯤꯠ ꯆꯦꯛ ꯇꯧꯕ ꯆꯠꯄ ꯃꯇꯝꯗ ꯇꯣꯉꯥꯟ ꯇꯣꯉꯥꯟꯕ ꯃꯤꯡꯁꯦꯜ ꯈꯔ ꯊꯝꯃꯒ, ꯑꯣ, ꯍꯣꯏ, ꯃꯥꯒꯤꯁꯦ ꯃꯥꯏꯅꯁ ꯑꯁꯨꯛ, ꯄ꯭ꯂꯁ ꯑꯁꯨꯛ ꯂꯩꯔꯦ, ꯑꯗꯨꯒꯤ ꯑꯅꯣꯛ ꯁꯦꯝꯗꯕ ꯁꯦꯝꯃꯤꯁꯦ꯫ ꯃꯤꯠꯀꯤ ꯃꯉꯥꯜ ꯑꯣꯜꯂꯤ꯫ ꯍꯛꯆꯥꯡꯗ ꯌꯥꯎꯔꯤꯕ ꯇꯦꯝꯄꯔꯦꯆꯔ, ꯑꯏꯪꯕ ꯑꯁꯥꯕꯒꯤ ꯆꯥꯡꯁꯤ ꯑꯣꯜꯂꯤꯁꯤꯅꯦ꯫ ꯇꯣ ꯇꯦꯝꯄꯔꯦꯆꯔ ꯑꯁꯤ ꯎꯕ ꯅꯠꯇꯦ, ꯑꯏꯪꯕꯁꯨ ꯎꯗꯦ, ꯑꯁꯥꯕꯁꯨ ꯎꯗꯦ꯫ ꯇꯣ ꯊꯥꯔꯃꯣꯃꯤꯇꯔ ꯑꯃ ꯂꯩꯇꯣꯟ ꯃꯈꯥ ꯊꯝꯃꯒ ꯅꯠꯇ꯭ꯔꯒ ꯁꯒꯥꯗ ꯉꯥꯛꯇ ꯆꯠꯄꯒ ꯌꯦꯡꯀꯥꯟꯗ, ꯑꯣ, ꯑꯁꯨꯛ ꯌꯥꯝ ꯂꯩꯔꯦ ꯗꯤꯒ꯭ꯔꯤ ꯈꯪꯉꯤꯗꯨꯅꯦ꯫ ꯇꯣ ꯁꯨꯃꯥꯏꯅ ꯃꯍꯩ ꯃꯤꯠꯅ ꯎꯗꯕ ꯃꯌꯥꯝ ꯑꯃ ꯗꯨꯅꯤꯌꯥꯁꯤꯗ ꯑꯣꯟꯕ ꯉꯝꯃꯤ꯫ ꯑꯗꯨ ꯑꯣꯏꯕ ꯇꯥꯔꯗꯤ ꯂꯣꯏꯅꯃꯛꯄꯨ ꯁꯦꯝꯕꯤꯔꯤꯕ, ꯂꯣꯏꯅꯃꯛ ꯉꯝꯕ, ꯇꯧꯅꯤꯡꯕ ꯈꯨꯗꯤꯡꯃꯛ ꯇꯧꯕ ꯉꯝꯕ ꯃꯄꯨ ꯃꯍꯥꯛꯅ ꯍꯁꯔꯒꯤ ꯅꯨꯃꯤꯠꯇ ꯑꯩꯈꯣꯏꯅ ꯑꯩꯈꯣꯏꯒꯤ ꯑꯐꯕ ꯅꯠꯇ꯭ꯔꯒ ꯐꯠꯇꯕ ꯃꯌꯥꯝꯁꯦ ꯑꯣꯟꯒꯅꯤ ꯍꯥꯏꯕꯗ ꯀꯔꯤ ꯑꯃꯠꯇ ꯆꯤꯡꯅꯤꯡꯉꯥꯏ ꯂꯩꯇꯦ꯫ ꯑꯗꯨ ꯑꯣꯟꯕ ꯌꯥꯕ ꯄꯥꯇ꯭ꯔ, ꯑꯗꯨ ꯑꯣꯟꯕ ꯌꯥꯕ ꯈꯨꯠꯂꯥꯏ ꯑꯜꯂꯥꯍ ꯔꯕꯨꯜ ꯑꯥꯂꯃꯤꯟ ꯄꯨꯊꯣꯔꯛꯀꯅꯤ ꯃꯗꯨ ꯑꯣꯟꯕ꯫ ꯑꯅꯤꯁꯨꯕꯅ ꯍꯁꯔꯒꯤ ꯅꯨꯃꯤꯠꯇ ꯃꯤꯑꯣꯏꯕꯒꯤ ꯃꯈꯜ ꯑꯍꯨꯝꯅꯤ꯫ ꯑꯔꯣꯏꯕ ꯋꯥꯐꯝꯅꯤ꯫ ꯍꯁꯔꯒꯤ ꯅꯨꯃꯤꯠꯇ ꯃꯤꯑꯣꯏꯕꯒꯤ ꯃꯈꯜ ꯑꯍꯨꯝ ꯁꯨꯒꯅꯤ꯫ ꯃꯤꯑꯣꯏ ꯃꯈꯜ ꯑꯃꯅ ꯏꯃꯥꯟ ꯄꯨꯔꯛꯇꯕ, ꯕꯦ-ꯏꯃꯥꯟ ꯑꯣꯏꯅ ꯁꯤꯈ꯭ꯔꯕꯁꯤꯡꯅꯤ꯫ ꯃꯈꯣꯏꯒꯤꯗꯃꯛꯇ فلا نقيم لهم يوم القيامة وزنا꯫ ꯃꯈꯣꯏꯒꯤꯗꯃꯛꯇ ꯀꯌꯥꯃꯠꯇ ꯀꯔꯤꯝꯇ ꯍꯤꯁꯥꯕ ꯀꯤꯇꯥꯕ ꯑꯣꯜꯂꯔꯣꯏ, ꯅꯦꯀꯤꯒꯤ ꯍꯤꯁꯥꯕ ꯀꯤꯇꯥꯕ ꯂꯩꯔꯣꯏ, ꯑꯃꯜ ꯑꯣꯜꯂꯔꯣꯏ꯫ ꯃꯔꯝꯗꯤ ꯏꯃꯥꯟ ꯄꯨꯔꯛꯇꯕꯁꯤꯅ ꯃꯔꯝ ꯑꯣꯏꯔꯒ ꯕꯦ-ꯏꯃꯥꯟꯁꯤꯡꯁꯤꯅ ꯑꯐꯕ ꯀꯌꯥ ꯇꯧꯔꯁꯨ ꯑꯃ ꯐꯥꯎꯕ ꯂꯝ ꯂꯧꯕꯤꯔꯣꯏ, ꯀꯕꯨꯜ ꯇꯧꯔꯣꯏ, ꯃꯗꯨꯅ ꯃꯍꯩ ꯁꯋꯥꯕ ꯑꯝꯇ ꯐꯪꯉꯣꯏ꯫ ꯑꯗꯨꯅ ꯃꯈꯣꯏꯗꯗꯤ ꯁꯨꯞꯅꯒꯤ ꯀꯔꯤꯒꯤꯗꯃꯛꯇ ꯏꯃꯥꯟ ꯄꯨꯔꯛꯇꯕꯅꯣ? ꯃꯁꯤꯈꯛ ꯀꯣꯏꯁꯟ ꯇꯧꯒꯅꯤ꯫ ꯏꯃꯥꯟ ꯄꯨꯔꯛꯇꯕꯒꯤ ꯃꯔꯝ ꯃꯌꯥꯝꯅ ꯍꯥꯏꯔꯁꯨ ꯑꯃꯐꯥꯎ ꯃꯗꯨ ꯑꯜꯂꯥꯍꯅ ꯑꯦꯛꯁꯦꯞ ꯇꯧꯔꯣꯏ, ꯂꯧꯔꯣꯏ꯫ ꯋꯥꯈ꯭ꯔꯕ ꯑꯁꯃꯥꯟ ꯀꯅꯥꯅ ꯁꯦꯝꯃꯤ? ꯅꯪꯅ ꯂꯥꯠꯂꯝꯕ, ꯅꯪꯒꯤ ꯅꯈꯨꯠꯅ ꯁꯦꯝꯕꯁꯤꯡꯗꯨꯅ ꯅꯠꯇ꯭ꯔꯒ ꯎ ꯋꯥꯅ ꯁꯦꯝꯕ꯭ꯔꯥ? ꯂꯣꯏꯅꯃꯛꯅ ꯍꯥꯏꯒꯅꯤ, "ꯏꯁ, ꯃꯗꯨꯗꯤ ꯃꯄꯨ ꯑꯃꯅꯤ꯫" ꯃꯄꯨ ꯑꯃꯅ ꯌꯦꯛꯊꯥꯖꯔꯒ ꯃꯄꯨ ꯑꯩꯕꯨ ꯂꯥꯜꯂꯛꯇꯕꯁꯤ ꯀꯔꯤꯒꯤꯅꯣ? ꯕꯁ, ꯂꯣꯏꯔꯦ꯫ ꯏꯃꯥꯟ ꯄꯨꯔꯛꯇꯕꯁꯤꯡꯒꯤꯗꯃꯛꯇ ꯅꯦꯀꯤ ꯕꯗꯤ ꯑꯣꯏꯅꯤꯡꯉꯥꯏ ꯂꯩꯇꯦ꯫ ꯏꯃꯥꯟ ꯄꯨꯔꯛꯇꯕ ꯑꯗꯨ ꯈꯛꯀꯤ ꯀꯣꯏꯁꯟ ꯇꯧꯒꯅꯤ, ꯏꯃꯥꯟ ꯄꯨꯔꯛꯇꯕ ꯀꯔꯤꯒꯤꯅꯣ? ꯂꯥꯟꯈ꯭ꯔꯦ, ꯂꯥꯜꯂꯗꯤ ꯆꯠꯂꯣ ꯖꯍꯟꯅꯝ꯫ ꯉꯁꯤ ꯗꯨꯅꯤꯌꯥꯗꯁꯨ ꯀꯣꯔꯠꯇ ꯄꯨꯊꯣꯛꯏ, ꯃꯔꯥꯜ ꯂꯩ ꯃꯤꯁꯤꯡꯁꯦ, ꯐꯥꯔꯤꯁꯤꯡꯁꯦ꯫ ꯐꯥꯔꯀꯥꯟꯗ ꯃꯁꯥꯅ ꯑꯩ ꯂꯥꯜꯂꯦ ꯍꯥꯏ ꯇꯥꯔꯗꯤ, ꯅꯪ ꯅꯔꯥꯜ, ꯅꯪꯅ ꯃꯤ ꯑꯃ ꯍꯥꯠꯇꯣꯔꯦ, ꯅꯠꯇ꯭ꯔꯒ ꯅꯨꯄꯤ ꯑꯃ ꯔꯦꯞ ꯇꯧꯔꯦ, ꯑꯗꯨꯒꯤ ꯗꯟꯗꯤ ꯆꯠꯂꯣ ꯖꯦꯜꯗ꯫ ꯑꯗꯨꯃꯥꯏꯅ ꯑꯥꯈꯤꯔꯠꯀꯤ ꯖꯦꯜꯁꯦ ꯖꯍꯟꯅꯝꯅꯦ꯫ ꯏꯃꯥꯟ ꯄꯨꯔꯛꯇ꯭ꯔꯤ ꯅꯁꯥꯅ ꯌꯥꯔꯕꯣ? ꯌꯥꯔꯦ, ꯆꯠꯂꯣ ꯖꯍꯟꯅꯝꯗ꯫ ꯃꯇꯝ ꯆꯨꯞꯄ ꯂꯩꯔꯣ ꯅꯣꯔꯣꯛꯇ꯫ ꯑꯠꯆꯥ, ꯏꯃꯥꯟ ꯄꯨꯔꯛꯄꯁꯤꯡꯒꯤ ꯃꯅꯨꯡꯗꯒꯤꯁꯨ ꯃꯤꯑꯣꯏ ꯃꯈꯜ ꯃꯌꯥꯝ ꯑꯃ, ꯑꯜꯍꯝꯗꯨꯂꯤꯜꯂꯥꯍ, ꯃꯨꯁꯜꯃꯥꯟ ꯏꯃꯥꯟ ꯋꯥꯂꯥꯁꯤꯡ ꯃꯅꯨꯡꯗꯒꯤ ꯃꯈꯜ ꯃꯌꯥꯝ ꯑꯃ ꯍꯤꯁꯥꯕ ꯀꯤꯇꯥꯕ ꯂꯧꯗꯅ ꯖꯟꯅꯠꯇ ꯆꯠꯍꯟꯒꯅꯤ꯫ ꯑꯗꯨ ꯀꯔꯝ ꯍꯥꯏꯅ ꯍꯤꯁꯥꯕ ꯂꯧꯔꯣꯏ? ꯒꯨꯅꯥꯍ ꯇꯧꯗꯕ, ꯇꯧꯔꯒꯁꯨ ꯇꯧꯕ, ꯏꯁꯇꯤꯒꯐꯥꯔ ꯇꯧꯔꯒ ꯁꯤꯗ꯭ꯔꯤꯉꯩꯗ ꯃꯈꯣꯏ ꯒꯨꯅꯥꯍ ꯃꯈꯩ ꯂꯣꯏꯅ ꯑꯜꯂꯥꯍꯒ, ꯑꯜꯂꯥꯍꯅ ꯀꯣꯛꯄꯤꯈ꯭ꯔꯕ, ꯑꯗꯨꯏꯁꯤꯡꯗꯣ ꯕꯦꯂꯥ ꯍꯤꯁꯥꯕ ꯀꯤꯇꯥꯕ ꯂꯣꯏꯅ ꯖꯟꯅꯠ ꯆꯠꯈ꯭ꯔꯅꯤ꯫ ꯇꯣ ꯃꯨꯁꯜꯃꯥꯟꯁꯤꯡꯒꯤ ꯃꯅꯨꯡꯗ ꯒꯨꯅꯥꯍꯁꯨ ꯇꯧꯕ, ꯅꯦꯀꯤꯁꯨ ꯇꯧꯕ, ꯑꯗꯨ ꯒꯨꯅꯥꯍꯁꯤꯡꯗꯨꯗꯒꯤ ꯇꯧꯕ ꯇꯧꯍꯧꯗ꯭ꯔꯒ ꯁꯤꯈ꯭ꯔꯕ, ꯑꯗꯨ ꯑꯣꯏꯇꯥꯔꯗꯤ ꯃꯈꯣꯏꯒꯤꯅꯦ ꯍꯤꯁꯥꯕ ꯂꯧꯒꯗꯕꯁꯦ꯫ ꯑꯗꯨꯅ ꯑꯜꯂꯥꯍ ꯇꯥꯂꯥ ꯑꯩꯈꯣꯏ ꯈꯨꯗꯤꯡꯃꯛꯄꯨ ꯍꯤꯁꯥꯕ ꯂꯧꯕꯤꯗꯅꯕ, ꯑꯍꯥꯟꯕꯗ ꯑꯩꯈꯣꯏ ꯒꯨꯅꯥꯍ ꯇꯧꯗꯅꯕ ꯍꯣꯠꯅꯁꯤ꯫ ꯑꯅꯤꯁꯨꯕꯅ ꯒꯨꯅꯥꯍ ꯇꯧꯈ꯭ꯔꯦ, ꯅꯠꯇ꯭ꯔꯒ ꯇꯨꯡꯒꯤ ꯄꯨꯟꯁꯤꯗ ꯑꯩꯈꯣꯏꯅ ꯕ꯭ꯔꯦꯛ ꯐꯥꯕ ꯉꯝꯍꯧꯗꯕꯗꯒꯤ ꯒꯨꯅꯥꯍ ꯇꯧꯕ ꯇꯥꯔꯦ꯫ ꯑꯗꯨ ꯑꯣꯏꯇꯥꯔꯗꯤ ꯍꯟꯅ ꯍꯟꯅ ꯇꯧꯕ ꯇꯧꯔꯒ ꯀꯞꯄꯒ ꯍꯥꯏꯖꯔꯒ ꯑꯜꯂꯥꯍꯗꯀꯣ ꯏꯁꯥꯒꯤ ꯏꯔꯥꯜ ꯄꯨꯝꯅꯃꯛ ꯀꯣꯛꯄꯤꯅꯕ ꯍꯣꯠꯅꯍꯧꯁꯤ꯫ ꯑꯗꯨ ꯑꯣꯏꯇꯥꯔꯗꯤ ꯑꯩꯈꯣꯏ ꯅꯈꯣꯏꯕꯨꯁꯨ ꯑꯜꯂꯥꯍ ꯄꯥꯛꯅ ꯍꯁꯔꯒꯤ ꯅꯨꯃꯤꯠꯇ ꯍꯧꯒꯠꯍꯜꯂꯛꯄꯗ ꯒꯨꯅꯥꯍ ꯌꯥꯎꯗꯅ ꯍꯧꯒꯠꯍꯜꯂꯛꯑꯅꯤ꯫ ꯑꯗꯨ ꯑꯣꯏꯔꯗꯤ ꯍꯤꯁꯥꯕ ꯇꯧꯔꯣꯏ, ꯆꯠꯂꯣ, ꯆꯠꯂꯣ, ꯌꯥꯔꯦ꯫ ꯀꯌꯥꯝ ꯃꯔꯥꯏꯕꯛ ꯐꯒꯗꯧꯔꯤ꯫ ꯑꯗꯨꯅ ꯚꯥꯏ, ꯇꯧꯕꯁꯨ ꯇꯧꯍꯧꯗꯕ, ꯒꯨꯅꯥꯍ ꯇꯧꯕꯁꯨ ꯂꯦꯞꯇꯕ, ꯑꯗꯨꯗꯅꯦ ꯍꯤꯁꯥꯕꯁꯤ ꯂꯧꯒꯗꯧꯔꯤꯕ꯫ ꯑꯣꯔ ꯒꯨꯅꯥꯍꯅ ꯍꯦꯟꯈ꯭ꯔꯦ ꯖꯍꯟꯅꯝꯗ ꯑꯃꯨꯛ ꯆꯠꯀꯗꯧꯕꯁꯦ꯫ ꯑꯜꯂꯥꯍ ꯇꯥꯂꯥ ꯃꯗꯨ ꯑꯩꯈꯣꯏ ꯂꯣꯏꯅꯃꯛꯄꯨ ꯏꯃꯥꯟ ꯑꯣꯏꯔꯛꯄ ꯀꯟꯕꯤꯕ ꯑꯣꯏꯁꯅꯨ꯫ ꯕꯦ ꯏꯃꯥꯟ ꯑꯣꯏꯅ ꯗꯨꯅꯤꯌꯥꯗ ꯂꯩꯔꯤꯕ ꯄꯨꯝꯅꯃꯛꯄꯨꯁꯨ ꯑꯜꯂꯥꯍꯅ ꯏꯃꯥꯟꯒꯤ ꯍꯤꯗꯥꯌꯠꯀꯤ ꯄꯥꯡꯒꯜ ꯄꯤꯕꯤꯔꯒ ꯃꯈꯣꯏꯕꯨꯁꯨ ꯗꯣꯖꯈꯇꯒꯤ ꯀꯟꯕꯤꯕ ꯑꯣꯏꯁꯅꯨ꯫ ꯑꯔꯣꯏꯕꯗ ꯅꯨꯄꯤ ꯃꯆꯥ ꯂꯥꯏꯔꯤꯛ ꯂꯣꯏꯔꯕꯤ ꯅꯈꯣꯏꯗ ꯍꯥꯏꯖꯅꯤꯡꯕ ꯑꯃꯈꯛꯅ, ꯅꯈꯣꯏꯅ ꯇꯝꯃꯤꯕ ꯏꯜꯝ ꯑꯁꯦ ꯏꯕꯨꯡꯉꯣ ꯔꯁꯨꯜ ꯁꯜꯂꯝꯒꯤ ꯋꯥꯔꯥꯁꯠꯅꯤ꯫ ꯔꯁꯨꯜ ꯏꯕꯨꯡꯉꯣꯗꯒꯤ ꯃꯊꯪ ꯃꯊꯪ ꯍꯖꯔꯥꯠ ꯁꯍꯥꯕꯥ ꯇꯥꯕꯤꯟ ꯂꯣꯏꯅꯃꯛꯀꯤ ꯈꯨꯠꯊꯥꯡꯗꯒꯤ ꯉꯁꯤ ꯅꯈꯣꯏꯒꯤ ꯈꯨꯠꯇ ꯌꯧꯔꯦ꯫ ꯅꯈꯣꯏꯅ ꯇꯝꯃꯦ ꯆꯍꯤ 7-8 ꯆꯪꯅ꯫ ꯇꯣ ꯃꯤꯌꯥꯝꯅ ꯅꯈꯣꯏꯕꯨ ꯑꯥꯂꯤꯃꯥ ꯍꯥꯏꯔꯒꯅꯤ꯫ ꯅꯈꯣꯏ ꯗꯤꯟꯒꯤ ꯃꯇꯥꯡꯗ ꯈꯔꯗꯤ ꯃꯈꯩ ꯈꯪꯂꯕ ꯅꯨꯄꯤ ꯃꯆꯥꯁꯤꯡꯅꯤ꯫ ꯅꯈꯣꯏꯒꯤ ꯗꯥꯏꯇꯣ ꯀꯔꯤꯅꯣ? ꯃꯗꯔꯁꯥꯁꯤ ꯊꯥꯗꯣꯛꯂꯒ ꯅꯈꯣꯏ ꯆꯠꯂꯒꯅꯤ꯫ ꯁꯥꯇ꯭ꯔꯤ ꯑꯃꯅ ꯇꯥꯂꯤꯕꯥ ꯑꯃ ꯂꯩꯔꯝꯕꯗꯨ ꯍꯧꯖꯤꯛ ꯅꯈꯣꯏ ꯂꯩꯔꯔꯣꯏ꯫ ꯑꯗꯨꯒꯤ ꯃꯍꯨꯠꯇ ꯅꯈꯣꯏ ꯑꯥꯂꯤꯃꯥ ꯑꯃ ꯑꯣꯏꯔꯕꯅꯤꯅ ꯅꯈꯣꯏꯒꯤ ꯅꯊꯧ ꯄꯥꯡꯊꯣꯛꯄ ꯇꯥꯏ, ꯍꯥꯏꯕꯗꯤ ꯅꯈꯣꯏ ꯎꯁꯇꯥꯅꯤ ꯑꯣꯏꯕ ꯇꯥꯏ꯫ ꯌꯨꯝꯗ ꯃꯍꯜꯂꯥꯗ ꯂꯩꯔꯤꯕ ꯏꯆꯦ ꯃꯆꯜꯁꯤꯡ, ꯃꯧꯁꯤꯡ, ꯍꯅꯨꯕꯤꯁꯤꯡ, ꯑꯉꯥꯡ ꯃꯆꯥꯁꯤꯡ, ꯃꯁꯤ ꯇꯥꯛꯄꯤ ꯇꯝꯕꯤꯅꯕꯒꯤꯗꯃꯛꯇ ꯅꯈꯣꯏꯁꯤ ꯅꯈꯣꯏꯒꯤ ꯊꯧꯗꯥꯡ ꯑꯃ ꯐꯪꯂꯕꯅꯤ ꯈꯟꯕꯤꯌꯨ꯫ ꯑꯗꯨꯅ ꯏꯜꯝ ꯑꯁꯤ ꯑꯜꯂꯥꯍꯅ ꯀꯕꯨꯜ ꯇꯧꯔꯦ, ꯇꯝꯂꯤꯕ ꯏꯜꯝ ꯑꯁꯤ ꯑꯜꯂꯥꯍꯅ ꯀꯕꯨꯜ ꯇꯧꯔꯦ ꯍꯥꯏꯕꯒꯤ ꯈꯨꯗꯝ ꯑꯃꯁꯨ ꯑꯣꯏꯔꯤꯕꯅꯤ꯫ ꯏꯜꯃ ꯇꯝꯃ ꯃꯇꯨꯡꯗ ꯇꯥꯛꯄꯤ ꯇꯝꯕꯤꯕꯒꯤ ꯊꯕꯛꯇ ꯂꯩꯕ ꯍꯥꯏꯕꯁꯦ꯫ ꯑꯗꯨ ꯅꯁꯥ ꯅꯁꯥꯅ ꯍꯥꯏꯔꯤꯕ ꯇꯝꯈ꯭ꯔꯤ ꯃꯌꯥꯝꯁꯤꯗ ꯑꯃꯜꯁꯨ ꯇꯧꯕꯤꯌꯨ, ꯑꯗꯨꯒ ꯊꯕꯛ ꯑꯣꯏꯅ ꯇꯥꯛꯄꯤꯕ ꯇꯝꯕꯤꯕꯒꯤ ꯁꯤꯟꯐꯝꯁꯦ ꯃꯁꯤꯁꯨ ꯈꯤꯗꯃꯠꯅꯤ, ꯗꯤꯟꯒꯤ, ꯏꯃꯥꯟꯒꯤ꯫ ꯑꯩꯉꯣꯟꯗ ꯑꯜꯂꯥꯍꯅ ꯄꯤꯔꯤꯕ ꯏꯜꯃ ꯃꯌꯥꯝ, ꯎꯁꯇꯥꯗꯁꯤꯡꯅ ꯑꯩꯈꯣꯏꯅ ꯈꯪꯖꯔꯤꯕ ꯇꯝꯃꯛꯏꯁꯦ, ꯁꯤ ꯎꯝꯃꯠꯀꯤ ꯅꯨꯄꯤꯁꯤꯡꯗ ꯇꯥꯛꯄꯤ ꯇꯝꯕꯤꯕꯁꯦ ꯑꯩꯒꯤ ꯊꯧꯗꯥꯡꯅꯤ ꯈꯟꯕꯤꯌꯨ꯫ ꯑꯗꯨꯒ ꯃꯄꯥ ꯃꯃꯥ ꯌꯥꯎꯕꯤꯔꯤꯕ ꯑꯉꯥꯡ ꯅꯨꯄꯤ ꯃꯆꯥꯁꯤꯡꯁꯤꯒꯤ ꯒꯥꯔꯖꯤꯌꯟꯁꯤꯡꯗ ꯗꯔꯈꯥꯁꯅꯤ, ꯑꯉꯥꯡꯁꯤꯡꯁꯤꯕꯨ ꯑꯔꯦꯝꯕꯗ ꯂꯩꯍꯟꯕꯤꯒꯅꯨ꯫ ꯅꯍꯥꯟꯗꯩ ꯇꯝꯃꯝꯕꯅꯤ, ꯃꯗꯔꯁꯥꯒꯤ ꯃꯥꯍꯣꯜꯗ ꯌꯥꯝꯅ ꯆꯦꯛꯁꯤꯟꯅ ꯑꯃꯜ ꯏꯕꯥꯗꯠ ꯇꯧꯍꯜꯂꯒ ꯂꯩꯔꯛꯄꯅꯤ, ꯅꯃꯥꯖ ꯑꯝꯇ ꯀꯖꯥ ꯑꯣꯏꯍꯟꯗꯕꯤꯗ꯫ ꯑꯗꯣ ꯍꯧꯖꯤꯛ ꯌꯨꯝꯗ ꯂꯩꯔ ꯃꯇꯨꯡꯗꯁꯨ ꯃꯈꯣꯏꯒꯤ ꯗꯤꯟꯒꯤ ꯏꯃꯥꯟꯒꯤ ꯍꯦꯐꯥꯖꯠ ꯇꯧꯕꯤꯌꯨ꯫ ꯅꯃꯥꯖ ꯀꯖꯥ ꯑꯣꯏꯗꯅꯕ, ꯃꯈꯣꯏꯒꯤ ꯁꯨꯟꯅꯠ ꯁꯔꯤꯌꯠ ꯃꯥꯡꯈꯤꯗꯅꯕ, ꯄꯔꯗꯥ ꯍꯤꯖꯥꯕ ꯃꯥꯡꯈꯤꯗꯅꯕ, ꯁꯤꯗ ꯂꯩꯔꯤꯕꯁꯤꯃꯅ ꯃꯈꯣꯏ ꯄꯨꯟꯁꯤꯁꯦ ꯌꯨꯝꯗ ꯂꯩꯅ ꯍꯣꯠꯅꯕꯤꯌꯨ꯫ ꯂꯣꯏꯅꯅ ꯃꯈꯣꯏꯕꯨ ꯃꯛꯇꯕꯗ ꯎꯁꯇꯥꯅꯤ ꯑꯣꯏꯍꯟꯕꯤꯌꯨ꯫ ꯌꯨꯝꯗ ꯍꯦꯛꯇ ꯃꯛꯇꯕ ꯍꯥꯡꯗꯣꯛꯄ ꯌꯥꯏꯀꯣ꯫ ꯌꯨꯝꯗ ꯂꯩꯔꯤꯕ ꯅꯨꯄꯤ ꯃꯆꯥꯁꯤꯡꯁꯤ ꯃꯆꯦ ꯃꯆꯜ, ꯃꯃꯥ, ꯃꯅꯝꯃ ꯄꯨꯝꯅꯃꯛꯇꯨ ꯍꯦꯛꯇ ꯇꯥꯛꯄꯤꯕ ꯍꯧꯒꯗꯕꯅꯦ꯫ ꯀꯨꯔꯥꯟ ꯇꯝꯕꯤꯌꯨ, ꯑꯗꯒꯤ ꯃꯁꯂꯥ ꯃꯁꯥꯏꯜ ꯇꯝꯕꯤꯌꯨ꯫ ꯃꯩꯌꯠꯁꯤꯡ, ꯃꯤ ꯑꯃ ꯏꯃꯨꯡꯗ ꯁꯤꯔꯦ, ꯅꯨꯄꯤ ꯁꯤꯕꯁꯦ ꯅꯨꯄꯤꯅ ꯏꯔꯨꯒꯗꯕꯅꯦ, ꯑꯗꯨ ꯏꯔꯨꯕ ꯇꯝꯕꯤꯌꯨ ꯊꯕꯛ ꯑꯣꯏꯅ꯫ ꯀꯐꯟ ꯐꯤ ꯀꯛꯄ, ꯀꯐꯟ ꯐꯤ ꯁꯦꯠꯄ ꯇꯝꯕꯤꯌꯨ꯫ ꯑꯁꯨꯃꯥꯏꯅ ꯅꯃꯥꯖ ꯑꯣꯔ ꯋꯨꯖꯨ, ꯒꯨꯁꯜ ꯂꯣꯏꯅ ꯇꯝꯕꯤꯕ ꯍꯧ꯫ ꯑꯆꯧꯕ ꯏꯕꯥꯗꯠꯅꯤ ꯁꯤꯁꯤꯡꯁꯦꯀꯣ꯫ ꯑꯜꯂꯥꯍꯅ ꯃꯗꯨꯒꯤꯁꯨ ꯅꯈꯣꯏ ꯈ꯭ꯋꯥꯏꯗꯒꯤ ꯊꯕꯛ ꯇꯧꯕꯤꯕ ꯑꯣꯏꯁꯅꯨ, ꯀꯕꯨꯜ ꯇꯧꯕꯤꯕ ꯑꯣꯏꯁꯅꯨ꯫ ꯑꯗꯨꯒ ꯃꯍꯜꯂꯥꯒꯤ ꯑꯍꯜ ꯂꯃꯟꯁꯤꯡꯅ ꯕꯥꯀꯥꯏꯗ ꯃꯛꯇꯕ ꯑꯃꯗ ꯎꯁꯇꯥꯅꯤ ꯑꯣꯏꯕꯤꯌꯨ ꯍꯥꯏꯔꯦ꯫ ꯑꯜꯍꯝꯗꯨꯂꯤꯜꯂꯥꯍ, ꯄꯩꯁꯥ ꯐꯪꯕ ꯐꯪꯗ ꯀꯔꯤꯝ ꯌꯦꯡꯉꯨꯅꯨ꯫ ꯑꯜꯍꯝꯗꯨꯂꯤꯜꯂꯥꯍ, ꯑꯩ ꯂꯥꯏꯕꯛ ꯐꯕꯅꯤ, ꯑꯉꯥꯡ ꯑꯃꯠꯇ ꯑꯩ ꯇꯥꯛꯆꯒꯦ ꯇꯧ꯫ ꯑꯗꯨ ꯅꯪꯒꯤ ꯏꯜꯝ ꯑꯗꯨ ꯍꯦꯟꯒꯠꯅꯕꯒꯤ ꯑꯜꯂꯥꯍꯅ ꯌꯥꯕꯤꯅꯕꯒꯤ ꯃꯔꯝ ꯑꯣꯏꯗꯣꯔꯤꯕꯅꯤ꯫ ꯃꯄꯥ ꯃꯃꯥ ꯅꯈꯣꯏꯒꯤꯁꯨ ꯁꯗꯀꯥ ꯖꯥꯔꯤꯌꯥ ꯑꯣꯏꯒꯗꯣꯔꯤ ꯃꯁꯤꯃ꯫ ꯑꯗꯨꯒ ꯑꯃꯅ ꯏꯆꯥꯅꯨꯄꯤꯁꯤꯡ ꯅꯈꯣꯏꯕꯨ ꯇꯝꯕꯤꯔꯤꯕ ꯅꯈꯣꯏꯒꯤ ꯎꯁꯇꯥꯗꯁꯤꯡꯅ ꯃꯈꯣꯏ ꯃꯈꯣꯏꯅ ꯇꯝꯃꯛꯄ, ꯃꯈꯣꯏꯗ ꯏꯖꯥꯖꯠ ꯄꯤꯔꯛꯄ ꯎꯁꯇꯥꯗꯁꯤꯡꯗꯨꯒꯤ ꯁꯅꯗ ꯅꯈꯣꯏꯗꯁꯨ ꯇꯥꯍꯜꯂꯒ ꯑꯌꯥꯕ ꯄꯤꯕꯤꯔꯝꯂꯒꯅꯤ꯫ ꯑꯗꯣ ꯃꯨꯍꯇꯤꯝ ꯁꯥꯍꯕꯀꯤ ꯃꯥꯏꯀꯩꯗꯒꯤ ꯑꯩꯉꯣꯟꯗꯁꯨ ꯍꯨꯀꯨꯝꯅꯤ ꯃꯗꯨꯗꯤ ꯅꯁꯥꯅ ꯇꯝꯃꯛꯄ ꯎꯁꯇꯥꯗꯁꯤꯡꯗꯨꯒꯤ ꯁꯅꯗꯁꯨ ꯕꯌꯥꯟ ꯇꯧꯕꯤꯌꯨ, ꯑꯗꯨꯒ ꯑꯌꯥꯕ ꯄꯤꯕꯤꯔꯝꯃꯨ ꯍꯥꯏꯅ꯫ ꯑꯗꯣ ꯑꯜꯍꯝꯗꯨꯂꯤꯜꯂꯥꯍ, ꯑꯜꯂꯥꯍ ꯔꯕꯨꯜ ꯑꯥꯂꯃꯤꯟꯒꯤ ꯂꯥꯈ ꯂꯥꯈ ꯁꯨꯀꯔꯅꯤ꯫ ꯑꯩꯈꯣꯏꯅ ꯕꯨꯈꯥꯔꯤ ꯁꯔꯤꯐꯁꯦ ꯍꯖꯔꯠ ꯃꯧꯂꯥꯅꯥ ꯅꯁꯤꯔ ꯑꯍꯃꯗ ꯈꯥꯟ ꯁꯥꯍꯕ ꯍꯥꯏꯅ ꯈꯪꯅꯕ ꯗꯥꯔꯨꯜ ꯗꯦꯋꯕꯟꯒꯤ ꯃꯇꯝꯗꯒꯤ ꯁꯦꯈꯨꯜ ꯍꯗꯤꯁꯅꯤ꯫ ꯃꯉꯣꯟꯗꯒꯤ ꯕꯨꯈꯥꯔꯤꯒꯤ ꯑꯍꯥꯟꯕ ꯖꯤꯜꯗꯁꯦ, ꯚꯣꯂꯨꯝꯁꯦ ꯃꯁꯤ ꯇꯝꯃꯤ꯫ ꯍꯧꯕꯗꯒꯤ ꯂꯣꯏꯐꯥꯎ꯫ ꯑꯅꯤꯁꯨꯕ ꯖꯤꯜꯗꯒꯤ ꯇꯪꯈꯥꯏ ꯑꯃꯅ ꯍꯖꯔꯠ ꯃꯧꯂꯥꯅꯥ ꯁꯩꯌꯗ ꯑꯟꯖꯔ ꯁꯥꯍ ꯀꯁꯃꯤꯔꯤ, ꯑꯜꯂꯥꯃꯥ ꯑꯟꯋꯔ ꯁꯥꯍ ꯀꯁꯃꯤꯔꯤꯒꯤ ꯃꯆꯥꯅꯨꯄꯥ, ꯃꯥꯅ ꯇꯪꯈꯥꯏ ꯑꯃ ꯑꯃꯨꯛ ꯇꯝꯕꯤ ꯕꯨꯈꯥꯔꯤꯒꯤ ꯑꯅꯤꯁꯨꯕ ꯖꯤꯜꯗꯒꯤ ꯇꯪꯈꯥꯏ ꯑꯃ꯫ ꯑꯗꯨꯒ ꯑꯔꯣꯏꯕ ꯇꯪꯈꯥꯏꯗꯨꯅ ꯍꯖꯔꯠ ꯃꯧꯂꯥꯅꯥ ꯁꯥꯂꯤꯝ ꯁꯥꯍꯕ, ꯍꯖꯔꯠ ꯀꯥꯔꯤ ꯇꯩꯌꯕ ꯁꯥꯍꯕ ꯔꯍꯃꯇꯨꯜꯂꯥꯍꯤ ꯑꯂꯩꯍꯤꯒꯤ ꯃꯆꯥꯅꯤꯄꯥ, ꯃꯍꯥꯛꯅ ꯇꯝꯕꯤꯔꯦ꯫ ꯍꯥꯏꯔꯤꯕ ꯑꯀꯥꯕꯤꯔꯁꯤꯡꯁꯤ ꯃꯥꯏꯀꯩꯗꯒꯤ ꯑꯩꯈꯣꯏꯗ ꯁꯅꯗ ꯄꯤꯔꯦ꯫ ꯂꯣꯏꯅꯅ ꯍꯖꯔꯠ ꯑꯜꯂꯥꯃꯥ ꯁꯝꯁꯨꯗꯗꯤꯟ, ꯑꯐꯒꯥꯅꯤꯁꯇꯥꯟꯗꯒꯤ ꯂꯥꯛꯄ ꯑꯆꯧꯕ ꯁꯦꯈꯨꯜ ꯍꯗꯤꯁ ꯑꯃꯅꯤ꯫ ꯃꯍꯥꯛꯅ ꯑꯩꯈꯣꯏꯗ ꯄꯥꯔꯥ ꯈꯔ ꯇꯝꯕꯤꯔꯒ ꯃꯥꯏ ꯃꯥꯏꯀꯩꯗꯒꯤꯁꯨ ꯁꯅꯗ ꯄꯤꯕꯤꯔꯝꯃꯤ꯫ ꯍꯖꯔꯠ ꯃꯧꯂꯥꯅꯥ ꯑꯕꯗꯨꯜ ꯑꯍꯗ ꯁꯥꯍꯕ ꯗꯥꯔꯨꯜ ꯗꯦꯋꯕꯟꯒꯤ ꯏꯃꯥꯃꯨꯜ ꯃꯨꯑꯕꯕꯔꯤꯟ ꯍꯥꯏꯅ ꯈꯪꯅꯕ ꯑꯆꯧꯕ ꯋꯥꯂꯤ ꯑꯃꯅꯤ꯫ ꯑꯉꯛꯄꯅꯤ, ꯀꯞꯄ, ꯂꯥꯎꯕ, ꯑꯜꯂꯥꯍꯗ ꯍꯥꯏꯖꯕ, ꯅꯤꯖꯕ, ꯏꯕꯥꯗꯠ, ꯇꯍꯖꯨꯗꯀꯤ ꯍꯥꯂꯠꯇ ꯁꯤꯔꯤꯉꯩ ꯁꯖꯗꯥ ꯇꯥꯟ ꯇꯥꯅ꯫ ꯃꯥꯏ ꯃꯥꯏꯀꯩꯗꯁꯨ ꯈꯨꯁꯨꯁꯤ ꯑꯣꯏꯕ ꯁꯅꯗ ꯑꯩꯈꯣꯏꯗ ꯄꯤꯔꯛꯏ, ꯏꯖꯥꯖꯠ ꯍꯗꯤꯁꯀꯤ ꯂꯥꯏꯔꯤꯛ ꯈꯨꯗꯤꯡꯃꯛꯀꯤ, ꯃꯔꯨꯑꯣꯏꯅ ꯁꯤꯍꯥ ꯁꯤꯠꯇꯥꯒꯤ꯫ ꯇꯣ ꯑꯁꯨꯃꯥꯏꯅ ꯍꯖꯔꯠ ꯃꯧꯂꯥꯅꯥ ꯐꯈꯔꯨꯗꯗꯤꯟ ꯁꯥꯍꯕ, ꯗꯥꯔꯨꯜ ꯗꯦꯋꯕꯟꯒꯤ ꯁꯗꯔ ꯃꯨꯗꯔꯔꯤꯁ ꯑꯣꯏꯕꯤꯔꯝꯕ, ꯃꯥꯒꯤ ꯃꯥꯏꯀꯩꯗꯒꯤꯁꯨ ꯈꯨꯁꯨꯁꯤ ꯑꯣꯏꯕ ꯁꯅꯗ ꯑꯩꯈꯣꯏꯗ ꯄꯤꯔꯛꯈꯤ꯫ ꯍꯖꯔꯠ ꯁꯦꯈ ꯖꯀꯔꯤꯌꯥ ꯁꯥꯍꯕ, ꯅꯋꯋꯔꯜꯂꯥꯍꯨ ꯃꯔꯀꯗꯨ, ꯃꯥꯒꯤ ꯃꯥꯏꯀꯩꯗꯒꯤꯁꯨ ꯈꯨꯁꯨꯁꯤ ꯁꯅꯗ ꯄꯤꯕꯤꯔꯛꯈꯤ꯫ ꯍꯥꯏꯔꯤꯕ ꯑꯀꯥꯕꯤꯔ ꯈꯨꯗꯤꯡꯃꯛꯅ ꯑꯩꯈꯣꯏꯗ ꯄꯤꯕꯤꯔꯝꯕ ꯁꯦꯈ ꯑꯕꯗꯨꯜ ꯐꯠꯇꯥ ꯑꯕꯨ ꯒꯨꯗꯗꯥ, ꯔꯤꯌꯥꯗ ꯌꯨꯅꯤꯚꯔꯁꯤꯇꯤꯒꯤ ꯄ꯭ꯔꯣꯐꯦꯁꯔ ꯑꯃꯁꯨꯡ ꯁꯦꯈꯨꯜ ꯍꯗꯤꯁ ꯃꯇꯝꯗꯨꯒꯤ ꯑꯜꯂꯥꯃꯥ ꯑꯟꯋꯔ ꯁꯥꯍ ꯀꯁꯃꯤꯔꯤꯒꯤ ꯁꯥꯒꯤꯔꯗꯅꯤ꯫ ꯃꯍꯥꯛꯁꯨ ꯗꯦꯋꯕꯟꯗ ꯂꯥꯛꯑꯒ ꯅꯨꯃꯤꯠ 3ꯅꯤ ꯂꯩꯔꯒ ꯃꯇꯥꯡ ꯑꯃꯗ ꯑꯩꯈꯣꯏꯗ ꯍꯗꯤꯁ ꯈꯔ ꯇꯝꯕꯤꯔꯒ ꯃꯥꯏ ꯃꯥꯏꯀꯩꯗꯒꯤꯁꯨ ꯏꯖꯥꯖꯠ ꯄꯤꯕꯤꯔꯝꯃꯦ꯫ ꯂꯣꯏꯅꯃꯛ ꯑꯀꯥꯕꯤꯔꯁꯤꯡꯁꯤꯅ ꯑꯩꯈꯣꯏꯗ ꯄꯤꯕꯤꯔꯝꯕ ꯏꯖꯥꯖꯠꯇꯨ ꯃꯈꯣꯏ ꯈ꯭ꯋꯥꯏ ꯄꯨꯝꯅꯃꯛꯇꯁꯨ, ꯍꯥꯏꯗꯤ ꯇꯥꯂꯤꯕꯥꯟ ꯕꯨꯈꯥꯔꯤ ꯁꯣꯜꯂꯕ ꯅꯈꯣꯏꯗꯁꯨ ꯏꯖꯥꯖꯠ ꯄꯤꯖꯔꯤ꯫ ꯇꯧꯕꯇꯕꯨ ꯍꯗꯤꯁ ꯕꯌꯥꯟ ꯇꯧꯕ ꯃꯇꯝꯗ ꯆꯨꯝꯅ ꯆꯨꯝꯅ ꯕꯌꯥꯟ ꯇꯧꯕꯤꯌꯨ, ꯍꯦꯟꯗꯣꯛ ꯍꯦꯟꯖꯤꯟ ꯂꯩꯍꯟꯒꯅꯨ꯫ ꯑꯣꯔ ꯍꯗꯤꯁꯀꯤ ꯑꯔꯊꯁꯨ ꯆꯨꯝꯅ ꯆꯨꯝꯅ ꯕꯌꯥꯟ ꯇꯧꯕꯤꯌꯨ꯫ ꯐꯖꯅ ꯈꯪꯉꯀꯥꯟꯗ ꯕꯌꯥꯟ ꯇꯧ꯫ ꯂꯥꯟꯅ ꯕꯌꯥꯟ ꯇꯧꯔꯗꯤ ꯑꯆꯧꯕ ꯒꯨꯅꯥꯍꯒꯥꯔ ꯑꯣꯏꯒꯅꯤ꯫ ꯑꯗꯨꯅ ꯍꯗꯤꯁ ꯑꯃꯗꯤ ꯗꯤꯟꯒꯤ ꯋꯥꯐꯝ ꯈꯨꯗꯤꯡꯃꯛꯁꯦ ꯑꯃꯐꯥꯎ ꯂꯥꯟꯅ ꯍꯥꯏꯕ ꯌꯥꯗꯦ, ꯍꯦꯟꯗꯣꯛ ꯍꯦꯟꯖꯤꯟ ꯂꯩꯍꯟꯕꯁꯨ ꯌꯥꯗꯦ꯫ ꯆꯨꯝꯅ ꯆꯨꯝꯅ ꯕꯌꯥꯟ ꯇꯧꯒꯗꯕꯅꯤ꯫ ꯑꯜꯂꯥꯍ ꯇꯥꯂꯥ ꯅꯈꯣꯏ ꯈ꯭ꯋꯥꯏꯕꯨ ꯑꯥꯂꯤꯃꯥ, ꯐꯥꯖꯤꯂꯥ, ꯑꯥꯕꯤꯗꯥ, ꯖꯥꯍꯤꯗꯥ ꯑꯣꯔ ꯑꯜꯂꯥꯍꯒꯤ ꯋꯥꯂꯤꯌꯥ ꯑꯣꯏꯍꯟꯕꯤꯕ ꯑꯣꯏꯁꯅꯨ꯫ ꯇꯝꯖꯅꯤꯡꯉꯥꯏ ꯑꯣꯏꯕ ꯃꯤꯁꯛ ꯑꯃ ꯑꯣꯏꯍꯜꯂꯨ ꯅꯁꯥ ꯅꯁꯥꯁꯤ꯫ ꯑꯥꯝ ꯎꯝꯃꯤ ꯅꯨꯄꯤꯁꯤꯡ ꯑꯣꯏꯒꯅꯨ꯫ ꯆꯥꯕ ꯁꯦꯠꯄꯗ, ꯇꯨꯝꯕ ꯍꯤꯞꯄꯗ, ꯅꯤꯀꯥꯕ, ꯍꯤꯖꯥꯕ, ꯁꯔꯤꯌꯠ, ꯁꯨꯟꯅꯠ ꯄꯨꯝꯅꯃꯛꯇ꯫ ꯍꯦꯟꯅ ꯅꯈꯣꯏꯅ ꯆꯦꯛꯁꯤꯟꯅ ꯑꯃꯜ ꯇꯧꯔ ꯃꯇꯝꯗꯨꯗ ꯑꯇꯣꯞꯄ ꯅꯨꯄꯤ ꯈꯨꯗꯤꯡꯃꯛꯅ, ꯅꯨꯄꯥ ꯈꯨꯗꯤꯡꯃꯛꯅ ꯅꯈꯣꯏꯒꯤ ꯃꯇꯧ ꯇꯝꯒꯅꯤ, ꯅꯈꯣꯏꯕꯨ ꯊꯥꯒꯠꯀꯅꯤ꯫ ꯃꯥꯁꯥ ꯑꯜꯂꯥꯍ, ꯌꯦꯡꯉꯨ, ꯑꯁꯤ ꯅꯨꯄꯤ ꯃꯆꯥꯁꯤ ꯐꯥꯇꯤꯃꯥꯇꯨ ꯖꯍꯔꯥꯗ ꯇꯝꯃꯛꯄꯗꯒꯤ ꯑꯑꯣꯟꯕ ꯑꯃ ꯂꯩꯈ꯭ꯔꯦ ꯃꯉꯣꯟꯗ꯫ ꯄꯔꯗꯥ ꯀꯌꯥꯝ ꯆꯦꯛꯁꯤꯜꯂꯤ, ꯑꯃꯜ ꯏꯕꯥꯗꯠ ꯀꯌꯥꯝ ꯆꯦꯛꯁꯤꯜꯂꯤ, ꯇꯁꯕꯤꯍ ꯇꯤꯂꯥꯋꯠ ꯊꯥꯗꯦ꯫ ꯁꯨꯃꯥꯏꯅ ꯇꯕ꯭ꯂꯤꯛ ꯑꯃ ꯑꯣꯏꯒꯗꯕ ꯅꯈꯣꯏ ꯎꯕ ꯀꯥꯟꯗ꯫ ꯑꯗꯨꯅ ꯃꯆꯥ ꯃꯁꯨꯁꯤꯡ ꯑꯃꯨꯛꯀ ꯇꯝꯍꯟꯅꯤꯡꯒꯅꯤ ꯃꯗꯔꯁꯥꯁꯤꯗ, ꯑꯇꯩ ꯃꯗꯔꯁꯥꯗ꯫ ꯑꯗꯨ ꯀꯔꯤꯒꯨꯝꯕꯁꯤꯡ ꯑꯥꯂꯤꯃꯥ ꯅꯈꯣꯏꯅ ꯁꯣꯏꯕ, ꯑꯔꯥꯟꯕ, ꯑꯍꯣꯏꯕ ꯊꯕꯛ ꯇꯧ ꯇꯥꯔꯗꯤ, ꯑꯁꯤꯅꯦ ꯃꯗꯔꯁꯥ ꯇꯝꯃꯨꯔꯒ ꯕꯨꯈꯥꯔꯤ ꯁꯣꯜꯂ ꯂꯥꯛꯏ꯫ ꯇꯝꯍꯜꯂꯔꯣꯏ, ꯏꯆꯥ ꯏꯁꯨ ꯈꯔ ꯁꯨꯃꯥꯏꯅ ꯑꯣꯏꯔꯛꯀꯅꯤ ꯊꯣꯛꯀꯅꯤ ꯑꯗꯨꯅꯦ꯫ ꯇꯟꯈꯤꯅꯦ꯫ ꯃꯤꯌꯥꯝꯕꯨ ꯗꯤꯟꯗꯒꯤ ꯊꯤꯡꯅꯕ, ꯗꯤꯟ ꯇꯝꯕꯗꯤ ꯊꯤꯡꯅꯕ ꯃꯔꯝ ꯑꯣꯏꯒꯅꯤ꯫ ꯑꯥꯂꯤꯝ ꯑꯥꯂꯤꯃꯥꯁꯤꯡꯁꯤꯅ ꯑꯔꯥꯟꯕ ꯍꯨꯏ ꯇꯧꯕ ꯇꯥꯔꯒꯅ ꯃꯤꯌꯥꯝ ꯄꯨꯝꯅꯃꯛꯀꯤ ꯂꯝꯕꯤ ꯊꯤꯡꯒꯗꯣꯏꯅꯤ ꯑꯐꯕꯗꯒꯤ꯫ ꯑꯥꯂꯤꯝ ꯑꯥꯂꯤꯃꯥꯁꯤꯡꯁꯤꯅ ꯆꯨꯝꯅ ꯆꯠꯂꯒꯅ, ꯃꯥꯁꯥ ꯑꯜꯂꯥꯍ, ꯀꯌꯥꯝ ꯐꯈ꯭ꯔꯦ, ꯀꯌꯥꯝ ꯅꯨꯡꯁꯤꯈ꯭ꯔꯦ ꯃꯁꯤ ꯅꯨꯄꯥ ꯃꯆꯥꯁꯤ, ꯃꯁꯤ ꯅꯨꯄꯤ ꯃꯆꯥꯁꯤ꯫ ꯃꯗꯔꯁꯥꯗ ꯇꯝꯃꯨꯕꯗꯒꯤ ꯄꯨꯔꯥ ꯃꯥꯗꯤ ꯁꯨꯟꯅꯠ ꯁꯍꯤꯗ ꯂꯩꯈ꯭ꯔꯦ꯫ ꯅꯨꯡꯁꯤꯗꯀꯣ, ꯅꯨꯡꯁꯤꯗꯀꯣ, ꯄꯨꯝꯅꯃꯛ ꯅꯨꯡꯁꯤꯒꯅꯤ, ꯊꯥꯒꯠꯀꯅꯤ, ꯃꯆꯥ ꯃꯁꯨ ꯇꯝꯍꯟꯅꯤꯡꯒꯅꯤ꯫ ꯑꯜꯂꯥꯍ ꯇꯥꯂꯥ ꯑꯗꯨꯝꯕ ꯑꯐꯕꯒꯤ ꯂꯝꯕꯤꯗ ꯃꯤꯌꯥꯝꯅ ꯇꯝꯖꯅꯤꯡꯉꯥꯏ ꯑꯣꯏꯕ ꯃꯤꯁꯛ ꯑꯃꯃꯝ ꯑꯩꯈꯣꯏ ꯂꯣꯏꯅꯃꯛꯄꯨꯁꯨ ꯑꯣꯏꯍꯟꯕꯤꯁꯅꯨ꯫ ꯑꯗꯨ ꯈꯥꯁ ꯀꯔ ꯑꯥꯂꯤꯝꯁꯤꯡ, ꯑꯥꯂꯤꯃꯥꯁꯤꯡ ꯑꯃꯨꯛ ꯍꯟꯅ ꯆꯦꯛꯁꯤꯟꯒꯗꯕꯅꯤ꯫ ꯈꯣꯡꯊꯥꯡ ꯈꯨꯗꯤꯡꯃꯛꯁꯦ ꯎꯝꯃꯠꯅ ꯃꯤꯌꯥꯝꯅ ꯌꯦꯡꯉꯤꯕ ꯀꯥꯎꯒꯅꯨꯀꯣ꯫ ꯑꯥꯂꯤꯝꯁꯤꯡꯒꯤ ꯈꯣꯡꯊꯥꯡ, ꯑꯥꯂꯤꯃꯥꯁꯤꯡꯒꯤ ꯈꯣꯡꯊꯥꯡ ꯌꯦꯡꯉꯤꯅꯤ꯫ ꯑꯐꯕ ꯑꯣꯏꯔꯦ ꯊꯥꯒꯠꯀꯅꯤ, ꯐꯠꯇꯕ ꯑꯣꯏꯔꯦ ꯃꯤꯌꯥꯝꯅ ꯎꯂꯃꯥ ꯄꯨꯝꯅꯃꯛ ꯕꯗꯅꯥꯝ ꯇꯧꯒꯅꯤ꯫ ꯑꯜꯂꯥꯍ ꯔꯕꯨꯜ ꯑꯥꯂꯃꯤꯟꯅ ꯑꯩꯈꯣꯏ ꯄꯨꯝꯅꯃꯛꯄꯨ ꯑꯥꯈꯤꯔꯠꯀꯤ ꯍꯤꯁꯥꯕ ꯀꯤꯇꯥꯕꯇ ꯃꯥꯏ ꯄꯥꯛꯍꯟꯕ ꯑꯣꯏꯁꯅꯨ, ꯈꯕꯔꯒꯤ ꯍꯤꯁꯥꯕꯇ ꯑꯣꯔ ꯗꯨꯅꯤꯌꯥꯒꯤ ꯃꯟꯖꯤꯜ ꯃꯟꯖꯤꯜꯒꯤ ꯑꯋꯥꯕꯗꯒꯤꯁꯨ ꯀꯟꯕꯤꯕ ꯑꯣꯏꯁꯅꯨ꯫ ꯗꯔꯨꯗ ꯁꯔꯤꯐ ꯁꯣꯟꯕꯤꯌꯨ, ꯗꯨꯋꯥ ꯇꯧꯁꯤ꯫